ꯑꯁꯂꯥꯃꯨ ꯑꯂꯥꯏꯀꯨꯝ꯫ ꯃꯌꯥꯝ ꯀꯝ ꯇꯧꯅꯔꯤꯒꯦ? ꯀꯅꯥ ꯀꯅꯥ ꯂꯩꯒꯦ? ꯊꯣꯛꯄꯤꯔꯛꯂꯣ, ꯋꯥꯔꯤ ꯉꯥꯏꯍꯥꯛꯇꯪ ꯁꯥꯟꯁꯤ꯫ ꯉꯔꯥꯡꯁꯨ ꯅꯍꯥꯟꯁꯨ ꯂꯥꯏꯚ ꯊꯣꯛꯂꯛꯄ ꯉꯝꯗꯦ꯫ ꯍꯟꯗꯛ ꯃꯔꯛꯁꯤ ꯊꯕꯛ ꯈꯖꯤꯛꯇꯪ ꯆꯤꯜꯕ ꯑꯁꯤꯅ ꯃꯔꯝ ꯑꯣꯏꯔꯒ ꯃꯤꯒꯤꯗ ꯊꯕꯛ ꯁꯨꯕꯅꯤꯅ ꯗ꯭ꯌꯨꯇꯤꯁꯨ ꯑꯍꯥꯟꯕ ꯇꯧꯕ ꯃꯊꯧ ꯇꯥꯏ, ꯌꯥꯝ ꯖꯔꯨꯔꯤꯅꯤ꯫ ꯗ꯭ꯌꯨꯇꯤꯒꯤ ꯃꯇꯨꯡꯗ ꯗ꯭ꯌꯨꯇꯤ ꯐꯖꯅ ꯇꯧꯗꯕ ꯇꯥꯔꯒꯗꯤ ꯑꯩꯈꯣꯏꯅ ꯂꯧꯔꯤꯕ ꯁꯦꯂꯔꯤꯁꯤ ꯍꯂꯥꯜ ꯑꯣꯏꯒꯅꯤ ꯍꯥꯏꯕꯗꯨ ꯊꯥꯖꯗꯦ꯫ ꯑꯗꯨꯅ ꯃꯔꯝ ꯑꯣꯏꯔꯒ ꯍꯂꯥꯜ ꯑꯣꯏꯍꯟꯕꯩꯗꯃꯛꯇ ꯃꯇꯝ ꯆꯥꯅ ꯗ꯭ꯌꯨꯇꯤꯗꯨ ꯇꯧꯕ ꯃꯊꯧ ꯇꯥꯏꯗꯣ ꯃꯌꯥꯝꯁꯨ ꯈꯪꯉꯤꯗꯨꯅꯤ ꯁꯤꯒꯤ ꯋꯥꯐꯝꯁꯦ, ꯄꯩꯁꯥꯗꯨ ꯁꯦꯡꯍꯟꯕꯩꯗꯃꯛꯇ꯫ ꯑꯗꯨꯅ ꯃꯔꯝ ꯑꯣꯏꯔꯒ ꯉꯔꯥꯡꯁꯨ ꯅꯍꯥꯟꯁꯨ ꯉꯁꯤꯁꯨ ꯍꯧꯖꯤꯛꯁꯨ ꯊꯕꯛꯁꯤ ꯈꯖꯤꯛꯇꯪ ꯆꯤꯜꯂꯤ꯫ ꯑꯗꯨꯃꯛꯄꯨ ꯆꯤꯜꯂꯁꯨ ꯃꯥꯒꯤ ꯇꯥꯏꯃꯤꯡꯗꯨꯗ, ꯋꯥꯂꯩꯀꯨꯝ ꯑꯁꯂꯥꯝ, ꯋꯥꯂꯩꯀꯨꯝ ꯑꯁꯂꯥꯝ꯫ ꯀꯝ ꯇꯧꯅꯔꯤ ꯁꯌꯤꯗ ꯈꯥꯟ, MD Aziz ꯕꯨꯌꯥ, ꯑꯂꯤꯝ ꯈꯥꯟ, ꯃꯤꯛꯁ ꯚꯤꯗꯤꯑꯣ, ꯀꯔꯤ ꯀꯔꯝ ꯄꯥꯎꯅꯣ ꯏꯇꯥꯎ? ꯅꯈꯣꯏ ꯃꯌꯥꯝ ꯇꯣꯞ ꯐꯦꯟꯁꯇꯅꯤ ꯂꯩꯔꯤꯁꯦ, ꯂꯣꯏꯅꯃꯛꯀꯤ ꯃꯊꯛꯇꯅꯤ ꯅꯈꯣꯏ ꯃꯈꯩꯅ ꯂꯩꯔꯤꯁꯦ꯫ ꯑꯗꯨ ꯊꯕꯛꯁꯤꯅ ꯑꯍꯥꯟꯕꯗ ꯃꯤꯒꯤꯗ ꯊꯕꯛ ꯁꯨꯕꯅꯤꯅ, ꯃꯤꯒꯤꯗ ꯃꯤꯅꯥꯏ ꯈꯜꯕꯅꯤꯅ ꯎꯄꯥꯏ ꯂꯩꯇꯦ꯫ ꯑꯍꯥꯟꯕꯗ ꯑꯁꯣꯝꯒꯤ ꯗ꯭ꯌꯨꯇꯤꯁꯦ ꯍꯥꯟꯅ ꯂꯣꯏꯕ ꯃꯊꯧ ꯇꯥꯏ꯫ ꯑꯗꯨ ꯊꯕꯛ ꯊꯔꯥꯕꯨꯗꯤ ꯂꯣꯏꯁꯤꯜꯂꯦ, ꯃꯗꯨ ꯁꯝ ꯀꯛꯄ ꯆꯠꯀꯅꯤꯝꯅꯤ꯫ ꯑꯗꯨ ꯉꯥꯏꯔꯤꯕꯅꯤ, ꯃꯗꯨ ꯈꯔ ꯊꯦꯡꯇꯛꯅ ꯀꯛꯂꯒꯦ, ꯄꯥꯎꯁꯦ ꯍꯥꯟꯅ ꯃꯌꯥꯝꯗ ꯇꯥꯍꯟꯖꯔꯝꯃꯒꯦ ꯍꯥꯏꯅ꯫ ꯆꯠꯀꯦ ꯍꯥꯏꯅ ꯑꯕꯗꯨꯜ ꯀꯨꯗꯨꯁ ꯆꯠꯄꯗꯨꯗꯤ ꯆꯠꯂꯛꯎꯔꯦ꯫ ꯃꯥꯗꯣ ꯍꯧꯖꯤꯛ ꯁꯝ ꯈꯖꯤꯛꯇꯪ, ꯁꯝ ꯂꯥꯡꯁꯤ ꯁꯥꯡꯃꯜꯂꯦ ꯍꯥꯏꯅ꯫ ꯄꯥꯎꯁꯤ ꯒꯖꯥ, ꯏꯖꯔꯥꯌꯦꯜ, ꯌꯃꯟ, ꯃꯗꯨꯗꯩꯗꯤ ꯃꯥꯏꯀꯩ ꯃꯔꯤꯗ ꯏꯔꯥꯟꯒꯤ ꯃꯅꯨꯡꯗꯁꯨ ꯌꯥꯝ ꯁꯥꯊꯤꯅ ꯇꯦꯔꯣꯔꯤꯁ ꯑꯦꯇꯦꯛ ꯇꯧꯗꯅ ꯃꯤꯑꯣꯏ ꯁꯤꯕꯒꯤ ꯍꯧꯖꯤꯛ ꯃꯁꯤꯡꯁꯤ ꯍꯦꯟꯒꯠꯂꯛꯏꯁꯤꯅꯤ꯫ ꯉꯁꯥꯏ ꯐꯥꯎꯗꯗꯤ ꯃꯤ ꯇꯔꯨꯛ, ꯑꯗꯨꯗꯩꯗꯤ ꯃꯤ 22, 23 ꯌꯥꯝ ꯁꯥꯊꯤꯅ ꯁꯣꯛꯄꯩ ꯋꯥꯅꯤ꯫ ꯏꯔꯥꯟꯒꯤ ꯏꯁ ꯏꯔꯥꯟꯗ, ꯏꯁꯇꯔꯟ ꯑꯗꯣꯝꯗꯅꯤ ꯁꯤ ꯇꯧꯅꯔꯤꯁꯦ꯫ ꯏꯔꯥꯟꯁꯤꯗ ꯑꯗꯨꯝ ꯃꯑꯣꯡ ꯃꯑꯣꯡꯒꯤ ꯄꯥꯎꯁꯦ ꯑꯗꯨꯝ ꯊꯣꯛꯂꯛꯏ ꯗꯤꯅꯦ ꯗꯤꯅꯦ ꯏꯔꯥꯟ ꯃꯅꯨꯡꯁꯤꯗ꯫ ꯃꯃꯥꯡꯗ ꯍꯥꯏꯈꯤꯕꯁꯨ ꯂꯩ ꯏꯖꯔꯥꯌꯦꯜꯒꯤ ꯇꯔꯞꯇꯒꯤ, ꯀꯣꯃꯦꯟ ꯃꯩꯁꯦ ꯍꯥꯟꯅ ꯑꯝꯇꯪ ꯄꯥꯊꯣꯛꯈꯤꯒꯦ꯫ ꯆꯦꯁꯝ ꯏꯕꯣꯝꯆꯥ, ꯑꯁꯂꯥꯝ ꯋꯥꯂꯩꯀꯨꯝ ꯑꯁꯂꯥꯝ꯫ ꯆꯥꯛ ꯆꯥꯗ꯭ꯔꯤ, ꯆꯦꯁꯝ ꯚꯥꯏ, ꯆꯥꯛ ꯆꯥꯗ꯭ꯔꯤ, ꯆꯥꯛ ꯆꯥꯔꯅꯤ꯫ ꯁꯝ ꯂꯥꯡ ꯀꯛꯍꯜꯂꯒ, ꯏꯔꯨ ꯃꯥꯏꯊꯔꯒ ꯇꯞꯅ ꯏꯪꯅ ꯆꯥꯔꯒꯦ꯫ ꯃꯤ ꯑꯃꯈꯛ ꯅꯥꯗꯅ ꯂꯩꯌꯦ ꯍꯣꯁꯄꯤꯇꯥꯜꯗ, ꯃꯗꯨꯁꯨ ꯌꯦꯡꯕ ꯆꯠꯂꯛꯎꯔꯦ꯫ ꯑꯩꯈꯣꯏ ꯀꯁꯥꯔꯒꯤꯅꯤ, ꯌꯦꯡꯕ ꯆꯠꯂꯛꯎꯗꯅ ꯃꯗꯨꯗꯗꯤ ꯀꯔꯤ ꯀꯔꯤ ꯃꯊꯧ ꯇꯥꯕꯅꯣ, ꯀꯔꯤ ꯀꯔꯝꯅꯣ ꯍꯥꯏꯅ ꯀꯅꯥꯝꯇꯅ ꯆꯠꯊꯣꯛꯄꯗꯨ ꯌꯥꯝ ꯋꯥꯠꯂꯦ꯫ ꯑꯗꯣ ꯑꯩꯈꯣꯏ ꯃꯤ ꯑꯅꯤ ꯑꯍꯨꯝ ꯍꯧꯅꯗꯅ ꯆꯠꯇꯅ ꯑꯗꯨꯁꯨ ꯌꯦꯡꯉꯨꯔꯤꯕꯅꯤ꯫ ꯀꯝ ꯍꯥꯞꯂꯛꯀꯅꯤ ꯁꯥꯅꯤ ꯁꯃꯤꯔ, ꯅꯍꯥꯛꯅ ꯍꯥꯏ ꯍꯦꯂꯣ ꯍꯥꯏꯅ ꯑꯃ ꯇꯧꯔꯛꯂꯒꯅꯤ꯫ ꯋꯥꯂꯩꯀꯨꯝ ꯑꯁꯂꯥꯝ ꯔꯤꯌꯥꯖꯨꯗꯤꯟ꯫ ꯒꯥꯖꯥꯒꯤ ꯒꯨꯗ ꯅ꯭ꯌꯨꯁ ꯍꯥꯏꯕꯕꯨ ꯒꯥꯖꯥ ꯃꯅꯨꯡꯗ ꯃꯁꯔꯅ ꯕꯣꯔꯗꯔ ꯍꯥꯡꯗꯣꯛꯂꯒ ꯇ꯭ꯔꯥꯛ 116, 17 ꯆꯪꯕꯒꯤ ꯄꯥꯎꯅꯤ꯫ ꯃꯗꯨ ꯉꯔꯥꯡꯁꯨ ꯇ꯭ꯔꯥꯛ ꯈꯔ ꯆꯪꯉꯦ ꯍꯥꯏ, ꯆꯥꯅꯤꯡꯉꯥꯏ ꯊꯛꯅꯤꯡꯉꯥꯏ ꯄꯨꯗꯅ꯫ ꯃꯗꯨꯗꯩꯗꯤ ꯀꯣꯡꯒꯥꯏ ꯑꯃꯁꯨ ꯑꯁꯤꯗ ꯃꯈꯣꯏꯒꯤ ꯍꯧꯖꯤꯛꯀꯤ ꯆꯥꯅꯤꯡꯉꯥꯏ ꯊꯛꯅꯤꯡꯉꯥꯏꯁꯦ ꯁꯦꯇꯂꯔ ꯃꯈꯩꯅ, IDFꯀꯤ ꯂꯥꯟꯃꯤ ꯃꯈꯩꯅ ꯌꯥꯝ ꯁꯥꯊꯤꯅ ꯃꯩ ꯊꯥꯗꯣꯛꯄ, ꯂꯩꯕꯥꯛꯇ ꯐꯨꯝꯖꯤꯟꯈꯤꯕ ꯆꯥꯅꯤꯡꯉꯥꯏ, ꯑꯩꯈꯣꯏꯒꯤ ꯑꯦꯗꯁ ꯃꯈꯩꯁꯦ, ꯀꯥꯔꯇꯨꯟ ꯀꯥꯔꯇꯨꯟꯁꯦ ꯌꯥꯝ ꯁꯥꯊꯤꯅ ꯃꯥꯡꯍꯟꯕꯒꯤ ꯄꯥꯎ꯫ ꯃꯗꯨꯗꯩ ꯉꯔꯥꯡꯅꯕꯨ ꯌꯥꯝꯅ ꯕ꯭ꯔꯦꯀꯤꯡ ꯑꯣꯏꯕ ꯄꯥꯎ ꯑꯃ UAE ꯑꯃꯁꯨꯡ ꯖꯣꯔꯗꯥꯟꯒꯤ ꯇꯔꯞꯇꯒꯤ ꯏꯌꯥꯔ ꯗ꯭ꯔꯣꯞ ꯇꯧꯕꯒꯤ ꯋꯥꯅꯤ꯫ ꯃꯗꯨ ꯍꯧꯖꯤꯛ ꯐꯥꯎꯗ ꯑꯗꯨꯒꯤ ꯄꯥꯎꯁꯤ ꯀꯔꯤꯝꯇ, ꯍꯧꯖꯤꯛ ꯂꯣꯏꯅꯃꯛꯇ ꯍꯦꯟꯅ ꯅꯩꯅꯔꯤꯁꯤ ꯒꯥꯖꯥꯔꯣꯝꯗ ꯍꯧꯖꯤꯛ ꯆꯠꯈꯤꯗ꯭ꯔꯦ ꯄꯥꯎꯁꯤ꯫ ꯄꯥꯎꯁꯤ ꯍꯧꯖꯤꯛ ꯐ꯭ꯔꯥꯟꯁ, ꯔꯁꯤꯌꯥ ꯁꯣꯝꯗ ꯆꯠꯈ꯭ꯔꯦ꯫ ꯔꯁꯤꯌꯥꯅꯁꯨ ꯍꯥꯏꯔꯛꯈ꯭ꯔꯦ, ꯐꯤꯂꯤꯁꯇꯤꯟꯁꯤ ꯃꯤꯗꯜ ꯏꯁꯀꯤ ꯑꯩꯈꯣꯏꯒꯤ ꯌꯥꯝꯅ ꯃꯔꯨ ꯑꯣꯏꯈ꯭ꯔꯕ ꯄꯣꯏꯟ ꯑꯃꯅꯤ ꯍꯥꯏꯅ꯫ ꯖꯕ ꯇꯛ ꯐꯤꯂꯤꯁꯇꯤꯟ ꯃꯅꯨꯡꯗ ꯁꯥꯔꯤ ꯐꯥꯎꯕ ꯃꯤꯗꯜ ꯏꯁꯁꯤ ꯏꯪꯕ ꯌꯥꯔꯣꯏ꯫ ꯑꯗꯨꯅ ꯃꯥꯁꯨ ꯁꯄꯣꯔꯠ ꯇꯧꯔꯤꯕꯅꯤ ꯐ꯭ꯔꯥꯟꯁꯅ ꯉꯁꯥꯏꯒꯤ ꯐꯤꯂꯤꯁꯇꯤꯟꯕꯨ ꯑꯩꯈꯣꯏꯒꯤ ꯇꯁꯂꯤꯝ ꯇꯧꯕ, ꯗꯤꯀ꯭ꯂꯦꯌꯔ ꯇꯧꯕ, ꯑꯩꯈꯣꯏꯒꯤ ꯑꯖꯥꯗꯤꯒꯤꯗꯃꯛꯇ ꯑꯗꯨꯒꯨꯝꯕꯒꯤ ꯋꯥꯗꯨ ꯄꯛꯂꯦ ꯀꯅꯥꯕ ꯔꯁꯤꯌꯥꯒꯤ ꯇꯔꯞꯇ ꯍꯥꯏꯔꯛꯏꯗꯣ꯫ ꯖꯕ ꯇꯛ ꯆꯨꯝꯃꯤ ꯃꯥꯅ ꯍꯥꯏꯕꯗꯣ, ꯖꯕ ꯇꯛ ꯐꯤꯂꯤꯁꯇꯤꯟꯁꯤꯗ ꯏꯪꯗ꯭ꯔꯤ ꯐꯥꯎꯕ ꯃꯥꯏꯀꯩ ꯃꯔꯤ ꯂꯩꯔꯤꯕ ꯃꯤꯗꯜ ꯏꯁꯇ ꯌꯃꯟ ꯑꯣꯏꯒꯦꯔꯥ, ꯂꯦꯕꯅꯟ ꯑꯣꯏꯒꯦꯔꯥ, ꯂꯣꯏꯅ ꯁꯤ ꯁꯥꯗꯅ ꯂꯩꯒꯗꯧꯔꯤꯕꯅꯤ ꯃꯥꯏꯀꯩ ꯃꯔꯤꯁꯦ꯫ ꯑꯗꯨꯅ ꯃꯤꯗꯜ ꯏꯁꯇ ꯐꯤꯂꯤꯁꯇꯤꯟꯁꯤ ꯌꯥꯝꯅ ꯑꯊꯨꯕꯗ ꯏꯪꯕ ꯃꯊꯧ ꯇꯥꯏꯌꯦꯕ꯫ ꯑꯍꯥꯟꯕꯗ ꯐꯤꯂꯤꯁꯇꯤꯟꯗ ꯇꯧꯅꯔꯤꯕ ꯈꯣꯠꯅꯔꯤꯕ ꯄꯨꯝꯅꯃꯛꯁꯦ, ꯒꯥꯖꯥꯗ ꯇꯧꯅꯔꯤꯕ ꯈꯣꯠꯅꯔꯤꯕ ꯄꯨꯝꯅꯃꯛꯁꯦ ꯏꯪꯕ ꯃꯊꯧ ꯇꯥꯏꯕ꯫ ꯑꯗꯨꯗꯩꯗꯤ IDFꯀꯤ ꯇꯔꯞꯇꯒꯤ ꯃꯤꯁꯤꯅ ꯃꯆꯤꯟ ꯊꯤꯕꯁꯦ ꯌꯦꯡꯉꯨ꯫ IDFꯀꯤ ꯇꯔꯞꯇꯒꯤ ꯍꯥꯏꯔꯤꯁꯤꯅꯕꯨ ꯍꯃꯥꯁꯀꯤ ꯃꯤꯅ ꯄꯣꯠ ꯆꯩ ꯍꯨꯔꯥꯜꯂꯤꯁꯤꯅꯤ, ꯆꯥꯅꯤꯡꯉꯥꯏ ꯊꯛꯅꯤꯡꯉꯥꯏꯁꯦ꯫ ꯀꯔꯤ ꯃꯑꯣꯡꯗꯅꯣ? ꯑꯗꯨꯁꯨ ꯀꯟꯗꯦꯝ ꯇꯧꯔꯛꯈ꯭ꯔꯦ ꯃꯥꯏꯀꯩ ꯃꯔꯤꯗꯒꯤ꯫ ꯃꯊꯛꯇ ꯗ꯭ꯔꯣꯟ ꯄꯥꯏꯗꯅ ꯂꯩꯔꯤꯕ IDFꯀꯤ ꯂꯥꯟꯃꯤ ꯍꯃꯦꯁꯥ ꯂꯩꯔꯤꯕ ꯒꯥꯖꯥ ꯃꯅꯨꯡꯗ ꯀꯗꯥꯏꯗꯒꯤꯅꯣ ꯃꯈꯣꯏꯅ ꯍꯨꯔꯥꯜꯒꯗꯧꯔꯤꯁꯦ ꯆꯥꯅꯤꯡꯉꯥꯏ ꯊꯛꯅꯤꯡꯉꯥꯏꯁꯦ? ꯑꯗꯨꯗꯤ ꯍꯌꯦꯡ ꯃꯈꯣꯏꯒꯤ ꯃꯤ ꯅꯤꯄꯥꯜ ꯃꯥꯄꯜꯗꯨ ꯊꯥꯗꯣꯔꯛꯄꯗ ꯈꯪꯒꯅꯦꯕ, ꯁꯤꯁꯐꯥꯌꯔ ꯑꯣꯏꯕꯒꯤ ꯃꯇꯨꯡꯗ ꯊꯥꯗꯣꯔꯛꯄꯗ ꯈꯪꯒꯅꯦꯕ꯫ ꯑꯗꯨꯗꯩꯗꯤ ꯂꯣꯏꯅ ꯍꯦꯟꯅ, ꯀꯔꯤ ꯅꯨꯃꯤꯠꯀꯤꯅꯣ ꯚꯤꯗꯤꯑꯣꯗꯤ ꯈꯪꯗꯦꯀꯣ, ꯌꯃꯟꯒꯤ ꯇꯔꯞꯇꯒꯤꯅꯤ ꯚꯤꯗꯤꯑꯣ ꯑꯃ, ꯀꯥꯕꯥ ꯁꯔꯤꯐꯇ ꯑꯩꯈꯣꯏꯒꯤ ꯐꯤꯂꯤꯁꯇꯤꯟꯒꯤ ꯐ꯭ꯂꯦꯒ ꯄꯥꯏꯔꯒ ꯍꯧꯖꯤꯛꯀꯤ ꯐꯤꯂꯤꯁꯇꯤꯟ ꯒꯥꯖꯥ ꯃꯅꯨꯡꯗ ꯁꯤꯔꯤꯕ ꯑꯉꯥꯡ ꯅꯨꯕꯤ ꯑꯁꯤꯒꯤ ꯃꯔꯝꯗ ꯑꯩꯈꯣꯏꯒꯤ ꯂꯥꯎ ꯈꯣꯡꯉꯨꯕ ꯀꯥꯟꯗ ꯃꯤꯗꯨ ꯐꯥꯈ꯭ꯔꯦ꯫ ꯃꯤꯗꯨ ꯐꯥꯗꯅ ꯄꯨꯈ꯭ꯔꯦ, ꯑꯩꯈꯣꯏꯒꯤ ꯁꯥꯎꯗꯤ ꯒꯣꯔꯃꯦꯟꯅ ꯐꯥꯗꯅ ꯄꯨꯈꯤꯕꯒꯤ ꯄꯥꯎꯅꯤ꯫ ꯑꯗꯨ ꯀꯔꯝꯕ ꯃꯇꯝꯒꯤ ꯚꯤꯗꯤꯑꯣꯅꯤ ꯑꯗꯨꯗꯤ ꯈꯪꯗꯦꯀꯣ꯫ ꯃꯁꯤ ꯌꯃꯟꯒꯤ ꯇꯔꯞꯇ ꯐꯣꯡꯗꯣꯔꯛꯏꯕꯅꯤ꯫ ꯑꯗꯨꯒꯤ ꯚꯤꯗꯤꯑꯣ ꯃꯇꯦꯛꯇꯨꯒ ꯄꯥꯎꯗꯨꯒ ꯃꯤ ꯑꯃꯈꯛꯅ ꯃꯥꯁꯦ ꯆꯥꯛꯃꯟꯗꯅ ꯈꯥꯡꯕꯁꯦ ꯉꯝꯂꯛꯇꯗꯅ ꯇꯧꯔꯤꯕ ꯐꯤꯕꯝ ꯃꯈꯩꯁꯦ ꯎꯔꯒ ꯑꯩꯈꯣꯏꯒꯤ ꯐꯤꯂꯤꯁꯇꯤꯟꯒꯤ ꯐ꯭ꯂꯦꯒꯁꯦ ꯄꯥꯏꯔꯒ ꯂꯥꯎꯕꯅꯦꯕ ꯍꯔꯝ ꯁꯔꯤꯐꯇ꯫ ꯑꯁꯤꯗ ꯃꯍꯥꯛꯄꯨ ꯑꯗꯨꯝ ꯂꯧꯒꯠꯂꯒꯦ, ꯑꯗꯨꯒꯤ ꯁꯦꯀꯨꯔꯤꯇꯤ ꯂꯩꯔꯤꯕ ꯄꯨꯂꯤꯁ ꯑꯃꯃꯝꯗꯨꯅ ꯑꯗꯨꯝ ꯐꯥꯗꯅ ꯑꯗꯨꯝ ꯍꯥꯞꯀꯠꯇꯅ ꯄꯨꯈ꯭ꯔꯦ꯫ ꯑꯗꯨꯅ ꯁꯤꯒꯤ ꯃꯐꯝꯁꯤꯗ, ꯑꯗꯩꯗꯤ ꯀꯥꯕꯥ ꯁꯔꯤꯐ ꯃꯅꯨꯡꯉꯥꯏꯗ ꯁꯨꯝ ꯑꯩꯈꯣꯏꯒꯤ ꯁꯤꯒꯨꯝꯕ ꯀꯩꯅꯣꯝ ꯇꯧꯕꯁꯤꯁꯨ ꯌꯥꯗꯦ, ꯍꯥꯟꯅꯗꯒꯤꯁꯨ ꯍꯥꯏꯗꯤ ꯌꯥꯗꯕ꯫ ꯑꯗꯨꯝ ꯆꯥꯛꯃꯟꯗꯅ ꯈꯥꯡꯕꯁꯦ ꯉꯝꯂꯛꯇꯗꯅ ꯃꯤꯁꯤꯅ ꯇꯧꯈꯤꯕꯅꯦ ꯍꯥꯏꯅ ꯑꯩ ꯑꯗꯨꯝ ꯂꯧꯖꯩꯌꯦꯕ꯫ ꯏꯟꯗꯤꯌꯥꯒꯤ ꯅ꯭ꯌꯨꯁꯇꯤ NRI ꯅꯨꯄꯤ ꯑꯃꯈꯛꯅ ꯍꯥꯏꯔꯤꯗꯨ ꯎꯗ꯭ꯔꯣ? ꯃꯣꯗꯤ ꯁꯔꯀꯥꯔꯅ ꯆꯠꯄ ꯀꯥꯟꯗ ꯄꯨꯔꯥ ꯚꯒꯋꯥꯟꯒꯤ ꯗꯔꯁꯟ ꯑꯣꯏꯔꯦ ꯍꯥꯏꯔꯤꯗꯨ ꯃꯌꯥꯝ ꯇꯥꯗ꯭ꯔꯣ? ꯌꯥꯝ ꯀꯟꯅ ꯂꯥꯎꯔꯤꯗꯣ꯫ ꯚꯒꯋꯥꯟꯒꯤ ꯗꯔꯁꯟ ꯑꯣꯏꯍꯧꯔꯦ ꯍꯥꯏꯈ꯭ꯔꯗꯤ ꯌꯦꯡꯈ꯭ꯔꯣ, ꯚꯒꯋꯥꯟꯅꯤ ꯍꯥꯏꯈ꯭ꯔꯗꯤ ꯂꯣꯏꯈ꯭ꯔꯕꯅꯤ꯫ ꯏꯔꯥꯟ ꯃꯅꯨꯡꯗ, ꯖꯨꯕꯦꯔ ꯚꯥꯏ, ꯏꯔꯥꯟ ꯃꯅꯨꯡꯗ ꯇꯦꯔꯣꯔꯤꯁ ꯑꯦꯇꯦꯛ ꯑꯣꯏꯈ꯭ꯔꯦ꯫ ꯑꯗꯨꯅ ꯃꯤ ꯇꯔꯨꯛ ꯑꯃ, ꯃꯈꯣꯏꯒꯤ ꯇꯦꯔꯣꯔꯤꯁ ꯒ꯭ꯔꯨꯞꯀꯤꯁꯨ ꯃꯤ ꯑꯍꯨꯝ ꯑꯃ ꯁꯤꯕꯒꯤ ꯋꯥꯅꯤ꯫ ꯑꯗꯨꯗꯩꯗꯤ IRGCꯒꯤ ꯃꯥꯗ꯭ꯔꯦꯗꯤ ꯂꯥꯟꯃꯤ ꯃꯤꯆꯝ ꯌꯥꯎꯅ ꯃꯤ ꯇꯔꯨꯛ ꯑꯃ ꯁꯤꯕ, ꯑꯗꯨꯗꯩꯗꯤ ꯃꯤ 22 ꯑꯃ, ꯉꯁꯥꯏꯒꯤ ꯇꯦꯍꯔꯥꯟ ꯇꯥꯏꯝꯁꯇ ꯑꯗꯨꯒꯤ ꯄꯥꯎꯗꯨꯝ ꯊꯦꯡꯅꯩ꯫ ꯑꯗꯨꯗꯩ ꯉꯁꯥꯏ ꯃꯈꯣꯏ ꯇꯦꯔꯣꯔꯤꯁ ꯒ꯭ꯔꯨꯞꯇꯒꯤꯅꯕꯨ ꯃꯤ ꯑꯍꯨꯝ ꯑꯃꯒ꯫ ꯑꯗꯣ ꯍꯧꯖꯤꯛ ꯏꯔꯥꯟ ꯃꯅꯨꯡꯁꯤꯗꯁꯨ ꯑꯗꯨꯝ ꯋꯥꯊꯣꯛꯁꯦ ꯅꯥꯀꯜ ꯑꯃꯗꯩ ꯅꯥꯀꯜ ꯑꯃꯗ, ꯅꯥꯀꯜ ꯑꯃꯗꯩ ꯅꯥꯀꯜ ꯑꯃꯗ ꯑꯗꯨꯝ ꯊꯣꯛꯑꯦꯕ ꯃꯅꯨꯡꯁꯤꯗ꯫ ꯃꯥꯗꯤ ꯑꯦꯛꯁꯄ꯭ꯂꯣꯁꯤꯞ ꯑꯣꯏꯕ, ꯑꯃ ꯑꯣꯏꯕ, ꯃꯥꯗ꯭ꯔꯦꯗꯤ ꯃꯃꯥꯡꯉꯩꯗꯁꯨ ꯃꯨꯁꯥꯗꯀꯤ ꯃꯈꯣꯏꯒꯤ ꯑꯦꯖꯦꯟ ꯃꯈꯩꯅꯁꯨ ꯍꯥꯏꯈꯤꯗꯅ ꯏꯔꯥꯟꯗ ꯃꯈꯣꯏ ꯍꯃꯦꯁꯥ ꯑꯦꯛꯇꯤꯚ ꯂꯩꯅꯤ ꯍꯥꯏꯅ ꯇꯥ ꯀꯌꯥꯃꯠ ꯐꯥꯎꯕ꯫ ꯑꯗꯨ ꯂꯩꯔꯤꯕꯅꯤ ꯍꯧꯖꯤꯛ, ꯑꯦꯛꯇꯤꯚ ꯂꯩꯔꯤꯕꯅꯤ ꯍꯧꯖꯤꯛꯁꯨ ꯃꯣꯁꯥꯗꯀꯤ ꯑꯦꯖꯦꯟ ꯃꯌꯥꯝ ꯑꯃ ꯏꯔꯥꯟ ꯃꯅꯨꯡꯗ ꯂꯩꯔꯤꯕꯅꯤ꯫ ꯑꯗꯨꯒꯨꯝꯕꯒꯤ ꯊꯧꯗꯣꯛ ꯑꯗꯨ ꯍꯧꯖꯤꯛ ꯐꯥꯎ ꯀ꯭ꯂꯤꯌꯥꯔ ꯑꯣꯏꯗ꯭ꯔꯤ꯫ ꯍꯧꯖꯤꯛꯀꯤ ꯊꯣꯛꯂꯤꯕ ꯊꯧꯗꯣꯛ ꯃꯈꯩꯁꯦ ꯀꯅꯥꯅ ꯊꯧꯗꯣꯛ ꯊꯧꯖꯤꯟ ꯇꯧꯔꯒ ꯑꯣꯏꯍꯜꯂꯤꯕꯅꯣ, ꯀꯅꯥꯅ ꯃꯇꯨꯡꯗ ꯑꯩꯈꯣꯏꯒꯤ ꯕꯦꯛ ꯁꯄꯣꯔꯠ ꯇꯧꯔꯤꯕꯅꯣ, ꯑꯗꯨꯒꯤ ꯋꯥꯗꯣ ꯍꯧꯖꯤꯛꯐꯥꯎ ꯊꯣꯛꯂꯛꯇ꯭ꯔꯤ ꯍꯥꯏꯕ꯫ ꯆꯩꯅꯥꯒꯤ ꯈꯔ ꯀꯔꯤꯝꯇ ꯍꯧꯖꯤꯛ ꯄꯥꯎꯁꯦ ꯀꯔꯤꯝꯇ ꯂꯩꯇꯦ꯫ ꯂꯣꯏꯅꯃꯛ ꯍꯦꯟꯅ ꯏꯝꯄꯣꯔꯇꯦꯟ ꯄꯥꯎ ꯍꯥꯏꯕꯨ ꯑꯃꯦꯔꯤꯀꯥꯒꯤ ꯇꯔꯞꯇꯒꯤ ꯄꯥꯎ ꯑꯃ ꯂꯥꯛꯏ꯫ ꯃꯃꯥꯡꯉꯩꯗ ꯏꯖꯔꯥꯌꯦꯜ ꯑꯃꯁꯨꯡ ꯏꯔꯥꯟꯒꯤ ꯂꯥꯟ ꯂꯦꯞꯈꯤꯕꯁꯤ ꯑꯁꯜꯗ ꯏꯖꯔꯥꯌꯦꯜꯒꯤ ꯏꯟꯇꯔꯁꯦꯞꯇꯔ ꯃꯤꯁꯥꯏꯜꯁꯦ ꯃꯁꯤ ꯂꯣꯏꯈꯤꯕꯅ ꯃꯔꯝ ꯑꯣꯏꯔꯒ ꯂꯥꯟꯁꯤ ꯂꯦꯞꯄ ꯑꯣꯏꯔꯝꯂꯦ꯫ ꯀꯔꯤꯒꯤꯅꯣ ꯍꯥꯏꯕꯗꯤ ꯉꯁꯥꯏꯒꯤ ꯃꯈꯣꯏꯒꯤ ꯅ꯭ꯌꯨꯁꯇꯨꯗ ꯃꯈꯣꯏꯅ ꯏꯊꯣꯔꯛꯄꯗꯨꯗ ꯍꯥꯏꯔꯤꯁꯤꯅꯕꯨ ꯏꯟꯇꯔꯁꯦꯞ ꯃꯣꯏꯒꯤ ꯊꯥꯔ ꯍꯥꯏꯕ꯭ꯔꯥ ꯀꯔꯤ ꯍꯥꯏ, ꯃꯣꯏꯒꯤ ꯏꯟꯇꯔꯁꯦꯞ ꯑꯃ ꯂꯩꯔꯤꯗꯣ, ꯑꯗꯨꯒꯤ ꯑꯩꯈꯣꯏꯒꯤ ꯃꯤꯁꯥꯏꯜꯁꯦ, ꯃꯈꯣꯏꯒꯤ ꯏꯟꯇꯔꯁꯦꯞꯇꯔ ꯃꯤꯁꯥꯏꯜꯁꯤ ꯁꯥꯕ ꯀꯥꯟꯗ, ꯃꯤꯁꯥꯏꯜ 100 ꯁꯥꯕ ꯀꯥꯟꯗ ꯆꯍꯤ 1 ꯆꯪꯉꯦ ꯍꯥꯏ꯫ ꯑꯗꯨ ꯑꯣꯏꯔꯗꯤ ꯏꯔꯥꯟꯒꯤ ꯇꯔꯞꯇꯒꯤ ꯀꯥꯞꯆꯟ ꯊꯤꯟꯖꯜꯂꯛꯄꯁꯤꯗ ꯑꯃꯨꯛ ꯀꯥꯞꯆꯜꯂꯛꯄꯗ ꯗ꯭ꯔꯣꯟꯅꯦ ꯀꯩꯅꯦ ꯃꯤꯁꯥꯏꯜꯅꯦ ꯀꯩꯅꯦ ꯏꯔꯥꯟꯒꯤ ꯇꯔꯞꯇꯒꯤ ꯂꯥꯛꯏꯁꯤ 100, 50, 60, ꯑꯗꯨ ꯃꯈꯩꯗꯨ ꯏꯟꯇꯔꯁꯦꯞꯁꯤ ꯇꯧꯕ ꯀꯥꯟꯗ ꯃꯈꯣꯏꯒꯤ ꯃꯤꯁꯥꯏꯜꯁꯤ ꯂꯣꯏꯈꯤꯕ꯫ ꯀꯣꯝꯕꯣꯗꯤꯌꯥꯒꯤ, ꯊꯥꯏꯂꯦꯟꯒꯤꯁꯦ ꯃꯁꯤ ꯃꯈꯣꯏ ꯕꯣꯔꯗꯔꯁꯤꯗ ꯃꯟꯗꯤꯔ ꯑꯃꯈꯛ, ꯑꯩ ꯂꯣꯏꯅꯃꯛ ꯄꯥꯏꯌꯦ, ꯏꯇꯥꯎ ꯃꯌꯥꯝꯅ ꯑꯗꯨꯝ ꯄꯥꯗ ꯃꯥꯔꯦꯅ ꯈꯟꯖ ꯃꯥꯔꯦ꯫ ꯄꯥꯎ ꯂꯣꯏꯅꯃꯛ ꯄꯥꯔꯤꯕꯅꯤ, ꯂꯣꯏꯅꯃꯛ ꯇꯥꯔꯤꯕꯅꯤ꯫ ꯀꯣꯝꯕꯣꯗꯤꯌꯥꯗ ꯇꯧꯅꯔꯤꯁꯤꯅꯕꯨ ꯊꯥꯏꯂꯦꯟꯒ ꯑꯩꯈꯣꯏꯒꯤ, ꯁꯤꯁꯨ ꯊꯥꯏꯂꯦꯟꯒꯤ ꯃꯤ ꯌꯥꯝ ꯁꯥꯊꯤꯅ ꯁꯤꯈ꯭ꯔꯦ꯫ ꯊꯥꯏꯂꯦꯟꯒꯤ ꯌꯥꯝ ꯁꯥꯊꯤꯅ ꯁꯤꯈ꯭ꯔꯦ꯫ ꯀꯣꯝꯕꯣꯗꯤꯌꯥꯁꯤꯅ ꯈꯔ ꯂꯥꯛꯆꯩ ꯊꯥꯏꯂꯦꯟꯗꯒꯤ꯫ ꯑꯗꯨꯕꯨ ꯍꯧꯖꯤꯛꯁꯨ ꯌꯥꯝꯅ ꯀꯟꯅ, ꯌꯥꯝꯅ ꯀꯟꯅ ꯃꯤ ꯂꯥꯈ 1.30, 1,30,000 ꯕꯣꯔꯗꯔꯁꯤꯗꯒꯤ ꯍꯧꯖꯤꯛ ꯊꯥꯗꯣꯛꯇꯨꯅ ꯆꯠꯈꯤꯕꯒꯤ ꯋꯥꯅꯤꯀꯣ꯫ ꯕꯣꯔꯗꯔꯁꯤꯗ ꯂꯩꯕ ꯀꯣꯝꯕꯣꯗꯤꯌꯥꯒꯤ ꯑꯣꯏꯒꯦꯔꯥ, ꯊꯥꯏꯂꯦꯟꯒꯤ ꯑꯣꯏꯒꯦꯔꯥ, ꯌꯥꯝ ꯁꯥꯊꯤꯅ ꯑꯁꯤꯗ F-16 ꯑꯃꯁꯨ ꯂꯧꯊꯕꯒꯤ ꯄꯥꯎ ꯇꯥꯏ꯫ ꯃꯈꯣꯏꯒꯤ ꯄꯥꯎꯗꯨꯗ ꯆꯨꯝꯕ꯭ꯔꯥ ꯂꯥꯜꯕ꯭ꯔꯥ ꯑꯗꯨꯗꯤ ꯈꯪꯗꯦꯀꯣ, ꯃꯈꯣꯏꯅ ꯏꯅꯔꯛꯄꯗꯨꯅꯤ ꯑꯩꯅ ꯍꯥꯏꯔꯤꯁꯦ꯫ ꯑꯗꯨꯒ ꯇꯧꯅꯔꯤꯁꯤꯅꯕꯨ ꯃꯟꯗꯤꯔ ꯑꯃ ꯂꯩ ꯃꯥꯜꯂꯦ ꯑꯗꯨꯒꯤ ꯕꯣꯔꯗꯔꯗꯨꯗ, ꯑꯗꯨꯒꯤ ꯃꯟꯗꯤꯔꯗꯨꯒꯤ ꯋꯥꯐꯝꯗꯨꯅ ꯃꯔꯝ ꯑꯣꯏꯔꯒ ꯍꯧꯖꯤꯛꯀꯤ ꯂꯥꯟꯁꯦ ꯇꯧꯅꯕꯅꯦꯕ꯫ ꯀꯗꯥꯏꯗꯁꯨ ꯄꯤꯗ꯭ꯔꯤꯗ, ꯀꯗꯥꯏꯗꯁꯨ ꯖꯦꯠ ꯃꯥꯗ꯭ꯔꯩꯗꯤ ꯃꯤꯁꯥꯏꯜ ꯑꯃ ꯀꯗꯥꯏꯗꯁꯨ ꯄꯤꯗ꯭ꯔꯤ ꯍꯧꯖꯤꯛ꯫ ꯏꯔꯥꯟꯒ ꯃꯥꯗ꯭ꯔꯩꯗꯤ ꯍꯧꯖꯤꯛꯀꯤ EU3 ꯍꯥꯏꯔꯤꯕ ꯖꯔꯃꯟ, ꯐ꯭ꯔꯥꯟꯁ, ꯃꯥꯗ꯭ꯔꯩꯗꯤ ꯕ꯭ꯔꯤꯇꯦꯟ, ꯑꯁꯤ ꯃꯈꯩꯁꯤ ꯌꯨꯔꯣꯞꯀꯤ ꯀꯟꯇ꯭ꯔꯤ ꯑꯍꯨꯝꯒ ꯏꯔꯥꯟꯒ ꯋꯥꯔꯤ ꯁꯥꯟꯅꯕꯁꯤꯗ ꯏꯔꯥꯟꯒꯤ ꯇꯔꯞꯇꯩ ꯗꯥꯏꯔꯦꯛ ꯍꯥꯏꯔꯝꯃꯝꯅꯤ, ꯅ꯭ꯌꯨꯀ꯭ꯂꯤꯌꯔ ꯌꯨꯔꯦꯅꯤꯌꯝ ꯏꯟꯔꯤꯆꯃꯦꯟꯒꯤ ꯃꯔꯝꯗ ꯋꯥꯔꯤ ꯂꯩꯇꯦ꯫ ꯑꯗꯨꯒ 1 ꯅꯝꯕꯔꯗ, 2 ꯅꯝꯕꯔꯗ ꯏꯔꯥꯟꯅ ꯍꯥꯏꯔꯤꯁꯤꯅ ꯃꯈꯣꯏ ꯅ꯭ꯌꯨꯀ꯭ꯂꯤꯌꯔ ꯁꯥꯔꯣꯏꯁꯤꯅꯤ, ꯏꯔꯒ ꯄꯤꯊꯣꯛꯑꯁꯨ ꯄꯤꯊꯣꯛꯀꯦ ꯁꯤꯅꯤ꯫ ꯑꯗꯨꯒ ꯏꯔꯥꯟꯒꯤ ꯃꯊꯛꯇ ꯃꯈꯣꯏꯅ ꯂꯒꯥꯏꯗꯅ ꯂꯩꯈ꯭ꯔꯤꯕ ꯇꯦꯛꯁ ꯂꯥꯡ ꯑꯃ ꯑꯃꯁꯦ, ꯑꯁꯤ ꯃꯈꯩꯁꯦ ꯂꯣꯏꯅ ꯍꯥꯟꯅ ꯂꯧꯊꯣꯛꯎꯁꯤꯅꯦꯕ ꯏꯔꯥꯟꯒꯤ ꯇꯔꯞꯇꯩ ꯍꯥꯏꯔꯤꯁꯦ꯫ ꯑꯗꯨ ꯂꯧꯊꯣꯛꯄꯒꯤ ꯃꯇꯨꯡꯗ ꯃꯈꯣꯏ ꯏꯗꯅ ꯄꯤꯒꯦ ꯁꯤꯅꯤ ꯏꯔꯥꯟꯅ꯫ ꯌꯥꯈꯣꯏ ꯅ꯭ꯌꯨꯀ꯭ꯂꯤꯌꯔ ꯁꯥꯔꯣꯏ, ꯌꯥꯈꯣꯏ ꯅ꯭ꯌꯨꯀ꯭ꯂꯤꯌꯔ ꯌꯨꯔꯦꯅꯤꯌꯝ ꯏꯟꯔꯤꯆꯃꯦꯟ ꯇꯧꯔꯁꯤ ꯑꯣꯟꯂꯤ ꯐꯣꯔ ꯌꯥꯈꯣꯏ ꯏꯂꯦꯛꯇ꯭ꯔꯤꯛ, ꯕꯤꯖꯂꯤ ꯄꯦꯗꯥ ꯇꯧꯕꯩꯗꯃꯛꯇ, ꯀꯥꯔꯦꯟ ꯁꯦꯝꯕꯩꯗꯃꯛꯇ꯫ ꯑꯗꯨꯒꯤ ꯃꯈꯣꯏ ꯌꯨꯔꯦꯅꯤꯌꯝꯁꯦ ꯏꯟꯔꯤꯆꯃꯦꯟ ꯇꯧꯔꯤꯕꯅꯤ ꯁꯤꯅꯤ꯫ ꯁꯥꯎꯗꯤꯒꯤ ꯄꯥꯎ ꯍꯥꯏꯕꯨ ꯍꯧꯖꯤꯛ ꯁꯥꯎꯗꯤꯒꯤ ꯃꯈꯣꯏꯒꯤ ꯐꯣꯔꯦꯟ ꯃꯤꯅꯤꯁꯇꯔꯒ ꯃꯥꯗ꯭ꯔꯩꯗꯤ ꯑब्ꯕꯥꯁ ꯑꯔꯥꯛꯆꯤ, ꯏꯔꯥꯟꯒꯤ ꯐꯣꯔꯦꯟ ꯃꯤꯅꯤꯁꯇꯔꯒ ꯌꯥꯝ ꯁꯥꯊꯤꯅ ꯐꯣꯟꯗ ꯑꯃ ꯑꯃꯗ ꯐꯪꯅꯗꯅ ꯋꯥꯔꯤ ꯌꯥꯝ ꯀꯟꯅ ꯁꯥꯟꯅꯔꯤ꯫ ꯍꯧꯖꯤꯛ ꯒꯥꯖꯥ ꯃꯅꯨꯡꯗ ꯑꯣꯏꯔꯤꯕ ꯊꯧꯗꯣꯛ, ꯃꯥꯗ꯭ꯔꯩꯗꯤ ꯏꯖꯔꯥꯌꯦꯜꯅ ꯍꯧꯖꯤꯛ ꯍꯦꯟꯖꯜꯂꯛꯏꯕ ꯊꯧꯗꯣꯛ ꯑꯁꯤꯒꯤ ꯃꯔꯝꯗ ꯑꯃꯠꯇ ꯑꯣꯏꯅ ꯏꯔꯥꯟꯁꯤꯅ ꯂꯥꯎꯔꯤꯁꯤ ꯁꯥꯡꯉꯝꯅꯤꯀꯣ ꯃꯌꯥꯝꯁꯤꯗ, ꯑꯗꯨꯒꯁꯨ ꯍꯧꯖꯤꯛꯐꯥꯎ ꯃꯣꯏ ꯃꯅꯥꯀꯣꯡꯁꯤꯗ ꯆꯪꯗ꯭ꯔꯤ꯫ ꯑꯗꯨꯃꯛꯄꯨ ꯃꯁꯔꯒꯤ ꯇꯔꯞꯇꯒꯤ ꯕꯣꯔꯗꯔ ꯍꯥꯡꯗꯣꯛꯇꯅ ꯒꯥꯖꯥ ꯃꯅꯨꯡꯗ, ꯑꯗꯨꯁꯨ ꯂꯤꯛꯈ꯭ꯔꯕ ꯇ꯭ꯔꯥꯛꯅꯤ꯫ ꯇ꯭ꯔꯥꯛ 6000-7000 ꯂꯦꯞꯇꯨꯅ ꯂꯩꯕ ꯀꯥꯟꯗ ꯇ꯭ꯔꯥꯛ 110, 120, ꯑꯗꯨ ꯃꯔꯛꯇ 150, ꯑꯗꯨ ꯃꯔꯛꯇ ꯆꯪꯍꯜꯂꯤꯕꯅꯤ ꯒꯥꯖꯥ ꯃꯅꯨꯡꯁꯤꯗ꯫ ꯑꯗꯨ ꯒꯥꯖꯥ ꯃꯅꯨꯡꯗ ꯆꯪꯕꯁꯤꯗ ꯍꯧꯖꯤꯛ ꯂꯣꯏꯅ ꯍꯦꯟꯅ ꯏꯝꯄꯣꯔꯇꯦꯟ ꯑꯣꯏꯔꯤꯕ ꯍꯥꯏꯕꯨ ꯒꯥꯖꯥꯒꯤ ꯂꯝꯕꯤ, ꯃꯥꯗ꯭ꯔꯦ ꯒꯥꯖꯥꯗ ꯍꯧꯖꯤꯛꯀꯤ ꯑꯦꯗꯁ ꯑꯩꯈꯣꯏꯒꯤ ꯌꯦꯟꯊꯣꯛꯏꯁꯦ, ꯆꯥꯅꯤꯡꯉꯥꯏ ꯊꯛꯅꯤꯡꯉꯥꯏ ꯌꯦꯟꯊꯣꯛꯏꯕ ꯁꯤꯁꯇꯦꯝꯁꯦ ꯄꯨꯔꯥ ꯑꯩꯈꯣꯏꯒꯤ ꯀꯩꯅꯣꯝ ꯑꯣꯏꯗꯅ ꯂꯩꯌꯦꯕ, ꯀꯥꯏꯗꯅ ꯂꯩꯌꯦꯕ ꯁꯤꯁꯇꯦꯝꯁꯦ꯫ ꯑꯗꯨꯅ ꯃꯊꯣꯡ ꯃꯔꯝ ꯅꯥꯏꯗꯗꯅ ꯉꯁꯥꯏꯒꯤ ꯇ꯭ꯔꯥꯛꯁꯤ ꯆꯪꯗꯤ ꯆꯪꯁꯤꯟꯈ꯭ꯔꯒ, ꯊꯧꯖꯤꯟꯈ꯭ꯔꯒ ꯀꯗꯥꯏꯗ ꯑꯟꯂꯣꯗ ꯇꯧꯅꯤ, ꯂꯣꯏꯅ ꯆꯥꯏꯗꯅ ꯂꯩꯔꯕꯅꯤꯅ ꯀꯅꯥꯗ ꯄꯤꯅꯤ, ꯀꯅꯥꯗ ꯄꯤꯔꯣꯏ ꯍꯥꯏꯔꯒ ꯑꯁꯤꯅ ꯃꯔꯝ ꯑꯣꯏꯔꯒ, ꯑꯟꯂꯣꯗ ꯃꯐꯝ ꯅꯠꯇꯕꯗ ꯑꯟꯂꯣꯗ ꯇꯧꯊꯣꯛꯂꯝꯕ, ꯑꯗꯨ ꯃꯈꯩꯗꯨꯅ ꯑꯃꯨꯛꯀ IDFꯀꯤ ꯂꯥꯟꯃꯤꯅ ꯃꯩ ꯊꯥꯗꯣꯛꯄ, ꯃꯥꯡꯍꯟꯕ ꯑꯁꯤ ꯌꯥꯝꯅ ꯁꯥꯊꯤꯅ ꯇꯧꯔꯕ ꯒꯥꯖꯥ ꯃꯅꯨꯡꯁꯤꯗ꯫ ꯆꯪꯗꯕ ꯅꯠꯇꯦ, ꯒꯥꯖꯥ ꯃꯅꯨꯡꯗ ꯉꯔꯥꯡꯗꯩ ꯅꯍꯥꯟꯗꯩ ꯃꯁꯔꯅ ꯕꯣꯔꯗꯔ ꯑꯅꯤ ꯍꯥꯡꯗꯣꯛꯇꯅ ꯌꯥꯝ ꯁꯥꯊꯤꯅ ꯇ꯭ꯔꯥꯛ ꯆꯥꯅꯤꯡꯉꯥꯏ ꯊꯛꯅꯤꯡꯉꯥꯏ ꯆꯪꯉꯤ꯫ ꯑꯗꯨ ꯆꯪꯕꯗꯨ ꯃꯐꯝ ꯆꯥꯅ ꯌꯧꯗ꯭ꯔꯕ, ꯃꯐꯝ ꯆꯥꯅ ꯌꯧꯗ꯭ꯔꯦ꯫ ꯑꯗꯨꯒꯤ ꯃꯊꯛꯇ ꯍꯧꯖꯤꯛ ꯉꯁꯤꯁꯨ ꯃꯤ 122ꯅꯤ ꯒꯥꯖꯥ ꯃꯅꯨꯡꯗ ꯁꯤꯔꯤꯁꯦ꯫ ꯑꯁꯤꯗ ꯑꯉꯥꯡ 100ꯗꯒꯤ 20 ꯇꯥꯕꯅꯤ ꯌꯥꯎꯔꯤꯁꯦ꯫ ꯑꯗꯣ ꯍꯧꯖꯤꯛ ꯌꯧꯕꯗꯗꯤ ꯀꯌꯥ ꯌꯧꯈ꯭ꯔꯅꯣ ꯁꯤ ꯈꯪꯗꯦꯀꯣ꯫ ꯉꯁꯥꯏꯋꯥꯏꯒꯤ ꯄꯥꯎꯅꯦ ꯑꯩꯅ ꯍꯥꯏꯔꯤꯁꯦ, ꯑꯩꯅ ꯄꯥꯔꯝꯕꯗ꯫ ꯑꯁꯤ ꯒꯥꯖꯥ ꯃꯅꯨꯡꯁꯤꯗ ꯍꯧꯖꯤꯛ ꯁꯤꯁꯇꯦꯝꯁꯦ ꯄꯨꯔꯥ ꯕꯤꯒ꯭ꯔꯤꯈ꯭ꯔꯕ꯫ ꯀꯅꯥꯅ ꯌꯦꯜꯒꯅꯤ? GHFꯅ ꯍꯧꯖꯤꯛꯀꯤ ꯃꯣꯏꯒꯤ GHF ꯍꯥꯏꯅ ꯇꯧꯔꯤꯗꯨꯅꯕꯨ ꯏꯖꯔꯥꯌꯦꯜ ꯑꯃꯁꯨꯡ ꯑꯃꯦꯔꯤꯀꯥꯒꯤ ꯕꯦꯛꯇ ꯃꯇꯨꯡꯗ ꯁꯦꯝꯒꯠꯄ ꯃꯈꯣꯏꯒꯤ ꯍꯧꯖꯤꯛꯀꯤ NGOꯒꯨꯝꯕꯅꯤ꯫ ꯑꯗꯨꯝ ꯍꯥꯏꯅꯗꯨꯅ ꯇꯧꯔꯤꯗꯨꯅꯕꯨ ꯃꯥꯏ ꯂꯩꯐꯝꯗꯨꯗ ꯂꯥꯛꯄ ꯀꯥꯟꯗ ꯀꯥꯞꯇꯅ ꯍꯥꯠꯄ IDFꯀꯤ ꯇꯔꯞꯇꯒꯤ ꯑꯗꯨ ꯑꯣꯏꯔꯦ꯫ ꯍꯧꯖꯤꯛ UNRWA ꯃꯁꯤꯅ ꯍꯃꯥꯁ ꯑꯃꯁꯨꯡ ꯐꯤꯂꯤꯁꯇꯤꯟꯒꯤ ꯇꯔꯞꯇꯒꯤ ꯍꯥꯏꯔꯤꯁꯤꯅꯕꯨ UNRWA ꯅꯠꯇ꯭ꯔꯒ UNꯒꯤ ꯇꯔꯞꯇꯒꯤ ꯌꯦꯟꯊꯣꯛꯍꯜꯂꯨꯁꯤꯅꯤ ꯄꯣꯠ ꯆꯩꯁꯦ꯫ ꯍꯧꯖꯤꯛ ꯒꯖꯥ ꯃꯅꯨꯡꯗ ꯆꯪꯂꯛꯏꯁꯦ꯫ ꯃꯥꯗ꯭ꯔꯦꯗꯤ ꯃꯁꯔꯒꯤ ꯇꯔꯞꯇꯒꯤꯁꯨ ꯃꯌꯥꯝ ꯑꯃꯗ ꯂꯥꯎꯊꯣꯛꯄ ꯌꯥꯎꯈ꯭ꯔꯦ꯫ ꯀꯔꯤꯗ ꯂꯥꯎꯊꯣꯛꯏꯕꯅꯣ ꯑꯗꯨꯁꯨ ꯒ꯭ꯌꯥꯟ ꯑꯃ ꯇꯥꯗꯦ꯫ ꯄꯣꯠ ꯆꯩ ꯌꯥꯔꯤꯃꯈꯩ ꯒꯖꯥꯒꯤꯗꯃꯛꯇ ꯃꯇꯦꯡ ꯇꯧꯕꯤꯔꯣ, ꯑꯗꯨ ꯇꯧꯕꯤꯔꯣꯅ꯫ ꯕꯣꯔꯗꯔꯗ ꯂꯦꯞꯇꯨꯅ ꯂꯩꯔꯤꯕ ꯇ꯭ꯔꯥꯛ 6,000-7,000 ꯑꯍꯦꯠꯇ ꯍꯥꯟꯅ ꯆꯪꯍꯜꯈꯣ ꯍꯥꯏꯕ꯫ ꯑꯗꯨꯒꯤ ꯃꯇꯨꯡꯗ ꯃꯈꯥ ꯇꯥꯕꯗꯨ ꯃꯔꯥꯏꯅ ꯃꯇꯦꯡꯗꯨ ꯂꯥꯛꯆꯅꯕ꯫ ꯑꯁꯤꯗꯁꯨ ꯀꯣꯡꯒꯥꯏ ꯑꯃ ꯍꯩꯅꯍꯧꯗꯧꯔꯤꯕꯅꯤ꯫ ꯃꯥꯗ꯭ꯔꯦꯗꯤ ꯍꯧꯖꯤꯛ ꯐ꯭ꯔꯥꯟꯁꯀꯤ ꯃꯇꯨꯡꯗ ꯔꯁꯤꯌꯥꯁꯨ ꯂꯦꯞꯂꯛꯈ꯭ꯔꯦ, ꯕ꯭ꯔꯤꯇꯦꯟꯁꯨ ꯂꯦꯞꯈ꯭ꯔꯦ, ꯕꯁ ꯖꯔꯃꯟꯁꯤ ꯈꯛꯇꯅꯤ꯫ ꯖꯔꯃꯟꯁꯤꯅ ꯍꯥꯏꯔꯤꯁꯤꯅꯕꯨ ꯑꯍꯥꯟꯕꯗ ꯏꯖꯔꯥꯌꯦꯜꯒꯤ ꯁꯦꯀ꯭ꯌꯨꯔꯤꯇꯤ ꯍꯥꯟꯅ ꯑꯍꯥꯟꯕꯗ ꯑꯩꯈꯣꯏ ꯄꯛꯀꯥ ꯇꯧꯁꯤꯅꯤ꯫ ꯃꯥꯕꯨ ꯍꯥꯟꯅ ꯃꯁꯥꯅ ꯇꯥꯟꯊꯣꯔꯛꯏꯕꯅꯤ ꯑꯍꯥꯟꯕꯗ ꯍꯤꯠꯂꯔꯒꯤ ꯃꯇꯝꯗ꯫ ꯑꯗꯨꯒ ꯃꯍꯥꯛꯅ ꯍꯥꯏꯔꯤ ꯃꯍꯥꯛꯄꯨ ꯍꯥꯟꯅ ꯁꯦꯀ꯭ꯌꯨꯔꯤꯇꯤ ꯄꯤꯌꯨ ꯍꯥꯏꯅ꯫ ꯑꯗꯨꯒꯤ ꯃꯇꯨꯡꯗ ꯐꯤꯂꯤꯁꯇꯤꯟꯁꯤ ꯑꯩꯈꯣꯏꯒꯤ ꯇꯁꯂꯤꯝ ꯇꯧꯕ ꯁ꯭ꯇꯦꯠ ꯑꯃ, ꯑꯩꯈꯣꯏꯒꯤ ꯁꯥꯗꯤꯟ ꯍꯥꯏꯕꯗꯤ ꯏꯟꯗꯤꯄꯦꯟꯗꯦꯟꯁ ꯄꯤꯊꯣꯛꯄ ꯑꯗꯨꯒꯨꯝꯕꯒꯤ ꯃꯑꯣꯡꯗꯅꯦꯕ꯫ ꯏꯔꯥꯟꯒꯤꯗ ꯇꯧꯔꯤꯕ ꯇꯦꯔꯣꯔꯤꯁꯁꯦ ꯍꯧꯖꯤꯛꯀꯤ ꯁꯣꯜꯖꯔ ꯑꯣꯐ ꯒꯣꯗꯁ ꯍꯥꯏ ꯈꯪꯉꯤꯕ꯭ꯔꯥꯅꯦ? ꯑꯜꯂꯥꯒꯤ ꯂꯥꯟꯃꯤ ꯍꯥꯏꯕ ꯇꯥꯔꯦ꯫ ꯑꯗꯨꯒꯨꯝꯕ ꯃꯑꯣꯡꯗꯅꯤ ꯍꯧꯖꯤꯛꯀꯤ ꯃꯣꯏ ꯃꯃꯤꯡꯁꯦ꯫ ꯑꯗꯨꯁꯨ ꯑꯜ ꯀꯩꯗꯥꯒꯤ ꯃꯈꯣꯏꯒꯤ ꯍꯥꯟꯅꯒꯤ ꯑꯗꯨꯗꯩ ꯊꯣꯛꯈꯤꯕ ꯒ꯭ꯔꯨꯞ ꯑꯃꯅꯤ ꯍꯧꯖꯤꯛꯀꯤ ꯏꯔꯥꯟ ꯃꯅꯨꯡꯗ ꯇꯧꯈ꯭ꯔꯤꯕ ꯒ꯭ꯔꯨꯞꯁꯦ꯫ ꯑꯗꯨ ꯌꯥꯝ ꯀꯟꯅ ꯊꯤꯒꯠꯂꯤ꯫ ꯏꯔꯥꯟꯒꯤ ꯍꯧꯖꯤꯛꯀꯤ IRGC ꯑꯣꯏꯒꯦꯔꯥ, ꯏꯔꯥꯅꯤꯌꯟ ꯐꯣꯔꯁ ꯑꯣꯏꯒꯦꯔꯥ, ꯏꯔꯥꯅꯤꯌꯟ ꯄꯨꯂꯤꯁ ꯑꯣꯏꯒꯦꯔꯥ, ꯌꯥꯝ ꯀꯟꯅ ꯊꯤꯔꯤ ꯀꯔꯣꯝꯗꯒꯤꯅꯣ, ꯀꯔꯤꯅꯣ, ꯀꯔꯝꯅꯣ ꯍꯥꯏꯅ꯫ ꯑꯗꯣ ꯍꯧꯖꯤꯛ ꯐꯥꯎꯕ ꯗꯤꯇꯦꯜꯁꯇꯨ ꯐꯖꯅ ꯂꯥꯛꯇ꯭ꯔꯤ꯫ ꯑꯗꯨꯒ ꯌꯃꯟꯒꯤ ꯇꯔꯞꯇꯒꯤꯁꯨ ꯑꯗꯨꯝ ꯏꯖꯔꯥꯌꯦꯜ ꯃꯅꯨꯡꯁꯤꯗ ꯃꯤꯁꯥꯏꯜ ꯀꯥꯞꯆꯜꯕ, ꯗ꯭ꯔꯣꯟ ꯃꯐꯝ ꯃꯔꯤꯗ ꯗ꯭ꯔꯣꯟ ꯑꯃꯁꯨꯡ ꯃꯤꯁꯥꯏꯜꯅ ꯑꯦꯇꯦꯛ ꯇꯧꯕ ꯌꯃꯟꯒꯤ ꯃꯅꯨꯡꯗ, ꯑꯗꯨꯁꯨ ꯄꯥꯎ ꯈꯔ ꯂꯥꯛꯑꯦ꯫ ꯃꯗꯨ ꯍꯧꯖꯤꯛ ꯂꯣꯏꯅꯃꯛꯇ ꯍꯦꯟꯅ ꯅꯨꯡꯉꯥꯏꯇꯕ ꯍꯥꯏꯕꯕꯨ ꯄꯥꯎ ꯂꯥꯡꯁꯦ ꯁꯤ ꯑꯗꯨꯝ ꯃꯌꯥꯝꯅꯗꯤ ꯍꯥꯏꯔꯒꯦꯔꯥ ꯈꯜꯂꯝꯒꯅꯤ, ꯃꯩꯇꯩ ꯄꯥꯉꯜꯁꯨ ꯌꯥꯗ꯭ꯔꯦꯗ ꯐꯩꯔꯦꯡꯅꯔꯛꯂꯦ ꯍꯥꯏꯅ꯫ ꯍꯔꯥꯎꯕ ꯄꯥꯎꯁꯦ ꯑꯃꯐꯥꯎ ꯊꯣꯛꯂꯛꯇꯦ꯫ ꯁꯦꯡꯅ ꯍꯥꯏꯕꯗ ꯏꯆꯤꯟ ꯏꯅꯥꯎꯁꯤꯡ, ꯍꯔꯥꯎꯕ ꯅꯨꯡꯉꯥꯏꯅꯤꯕ ꯆꯥꯛ ꯈꯖꯤꯛꯇꯪ ꯆꯪꯒꯅꯤꯕ ꯄꯥꯎꯁꯦ꯫ ꯑꯃꯔꯣꯝꯗ ꯑꯔꯥꯡ ꯈꯖꯤꯛꯇꯪ ꯍꯔꯥꯎꯕꯒꯨꯝ ꯇꯧꯏ꯫ ꯏꯌꯥꯔ ꯗ꯭ꯔꯣꯞ ꯇꯧꯕꯒꯤ ꯋꯥꯗꯣ ꯃꯥꯗꯣ ꯇꯧꯔꯅꯤ ꯃꯥꯅ ꯈꯜꯂꯤ꯫ ꯑꯗꯨꯗꯁꯨ ꯑꯃꯨꯛꯀ ꯍꯃꯥꯁꯅ ꯁ꯭ꯇꯦꯠꯃꯦꯟ ꯄꯤꯔꯛꯏ꯫ ꯑꯩꯈꯣꯏꯒꯤ ꯃꯁꯀꯔꯥ ꯍꯥꯏ ꯈꯪꯉꯤꯕ꯭ꯔꯥꯅꯦ? ꯑꯥꯔꯕꯤꯗ ꯃꯁꯀꯔꯥ, ꯊꯣꯛ ꯇꯧꯗꯨꯅ ꯁꯥꯟꯅꯕ ꯑꯗꯨꯒꯨꯝꯕ ꯃꯑꯣꯡꯗ꯫ ꯀꯔꯤꯒꯤ ꯍꯥꯏꯗꯤ ꯃꯃꯥꯡꯉꯩꯗꯁꯨ ꯏꯌꯥꯔ ꯗ꯭ꯔꯣꯞ ꯇꯧꯕꯗꯨ ꯀꯣꯡꯒꯥꯏ ꯑꯃ ꯏꯁꯤꯡꯗ ꯇꯥꯈꯤꯕ, ꯀꯣꯡꯒ꯭ꯔꯥꯏ ꯑꯃ ꯕꯤꯜꯗꯤꯡ ꯃꯊꯛꯇ ꯇꯥꯔꯒ ꯃꯥꯡꯈꯤꯕ, ꯑꯗꯨꯅ ꯃꯔꯝ ꯑꯣꯏꯔꯒ ꯃꯌꯥꯝ ꯑꯃ ꯃꯥꯡꯉꯤꯁꯤꯅꯤ꯫ ꯑꯗꯨꯝꯒꯨꯝꯕ ꯁ꯭ꯇꯦꯠꯃꯦꯟꯗꯣ꯫ ꯑꯗꯨꯗꯩꯗꯤ ꯑꯃꯦꯔꯤꯀꯥꯒꯤ ꯇꯔꯞꯇ ꯑꯃꯨꯛꯀ ꯍꯥꯏꯔꯤ, ꯑꯃꯦꯔꯤꯀꯥ ꯏꯖꯔꯥꯌꯦꯜ, ꯍꯃꯥꯁ ꯁꯤꯁꯐꯥꯌꯔ ꯄꯥꯝꯗꯦ, ꯍꯃꯥꯁꯅꯅꯤ ꯂꯣꯏꯅꯃꯛ ꯍꯧꯖꯤꯛ ꯊꯨꯒꯥꯏꯔꯤꯁꯦ, ꯁꯤꯁꯐꯥꯌꯔ ꯃꯈꯣꯏ ꯄꯥꯝꯗꯦ, ꯃꯈꯣꯏ ꯂꯥꯟ ꯇꯧꯅꯅꯤꯡꯉꯤ, ꯃꯈꯣꯏꯒꯤ ꯃꯀꯣꯛ ꯆꯤꯡꯕ ꯄꯨꯝꯅꯃꯛꯄꯨ ꯊꯤꯔ ꯊꯤꯔꯒ ꯍꯥꯠꯄ ꯍꯧꯔꯅꯤ꯫ ꯗꯣꯅꯥꯜꯗ ꯇ꯭ꯔꯝꯞꯀꯤ ꯋꯥꯅꯤ ꯁꯤ꯫ ꯑꯁꯤꯒꯨꯝꯕ ꯁ꯭ꯇꯦꯠꯃꯦꯟ ꯃꯑꯣꯡ ꯑꯃ, ꯒꯥꯖꯥꯁꯤꯗ ꯁꯥꯟꯇꯤ ꯂꯥꯛꯂꯦ, ꯂꯥꯟ ꯇꯧꯅꯗ꯭ꯔꯦ, ꯑꯃ ꯇꯧꯅꯗ꯭ꯔꯦ, ꯐꯖꯅ ꯑꯆꯥ ꯑꯊꯛ ꯐꯪꯂꯦ ꯍꯥꯏꯕꯒꯤ ꯄꯥꯎꯁꯦ ꯑꯃꯐꯥꯎ ꯇꯥꯗ꯭ꯔꯦ꯫ ꯑꯗꯨꯝ ꯃꯥꯏ ꯃꯥꯏ ꯃꯊꯪ ꯃꯊꯪ ꯌꯨꯔꯣꯞ ꯂꯣꯝꯗ ꯑꯃꯨꯛ ꯆꯪꯒꯅꯤ, ꯒꯥꯖꯥꯗ ꯑꯃꯨꯛ ꯆꯪꯒꯅꯤ, ꯁꯥꯎꯗꯤ ꯑꯔꯕꯇ ꯑꯃꯨꯛ ꯆꯪꯂꯛꯀꯅꯤ, ꯌꯃꯟꯗ, ꯃꯥꯗ꯭ꯔꯦ ꯂꯦꯕꯅꯟꯗꯁꯨ ꯏꯖꯔꯥꯌꯦꯜꯒꯤ ꯇꯔꯞꯇꯒꯤ ꯁ꯭ꯇ꯭ꯔꯥꯏꯛ, ꯃꯤ ꯑꯃ ꯁꯤꯕꯒꯤ ꯄꯥꯎ, ꯁꯥꯎꯠ ꯂꯦꯕꯅꯟꯗ, ꯁꯥꯎꯠ ꯂꯦꯕꯅꯟꯗ꯫ ꯑꯗꯨ ꯀꯔꯥꯛꯇꯨ ꯍꯧꯖꯤꯛ ꯍꯣꯔꯦꯟ ꯊꯣꯛꯂꯛꯈꯤꯔꯣꯏꯗ꯫ ꯑꯗꯨꯅꯤ MD ꯔꯤꯌꯥꯖꯨꯗꯤꯟ, ꯀꯔꯤꯝꯇ ꯎꯄꯥꯏ ꯂꯩꯇꯦ꯫ ꯅꯨꯃꯤꯠ ꯆꯨꯞꯄ ꯁꯤꯗ ꯍꯧꯖꯤꯛ ꯋꯥꯔꯤ ꯑꯃ ꯑꯃꯨꯛꯀ ꯍꯥꯏꯅꯔꯦ ꯍꯥꯏꯕꯅꯦ꯫ ꯃꯁꯔ ꯑꯃꯁꯨꯡ ꯀꯇꯔꯒꯤ ꯇꯔꯞꯇꯒꯤ ꯍꯥꯏꯔꯤ ꯁꯤꯁꯐꯥꯌꯔꯒꯤ ꯋꯥꯔꯤ ꯑꯃꯨꯛꯀ ꯁꯥꯟꯅꯔꯦ ꯍꯥꯏꯅ꯫ ꯑꯗꯨ ꯀꯔꯥꯏꯕꯅ 3 ꯋꯤꯛ, ꯍꯞꯇꯥ 3 ꯁꯨꯔꯦ ꯋꯥꯔꯤ ꯁꯥꯟꯅꯔꯤꯁꯦ꯫ ꯁꯤꯁꯐꯥꯌꯔ, ꯁꯤꯁꯐꯥꯌꯔ, ꯁꯤꯁꯐꯥꯌꯔ ꯍꯥꯏꯅ꯫ ꯃꯥꯗ ꯉꯔꯥꯡꯅ ꯑꯛꯇꯥꯕꯤꯛꯇ ꯍꯃꯥꯁꯀꯤ ꯇꯔꯞꯇ ꯍꯥꯏꯔꯤꯁꯤꯅꯕꯨ ꯄꯣꯠ ꯑꯍꯨꯝ ꯈꯛꯇꯅꯤ ꯒꯥꯖꯥꯗ ꯍꯥꯏꯔꯤꯁꯦ ꯍꯃꯥꯁꯀꯤ ꯇꯔꯞꯇꯒꯤ, ꯑꯇꯣꯞꯄ ꯀꯔꯤꯝꯇ ꯅꯠꯇꯦ꯫ ꯌꯥꯔꯤꯃꯈꯩ ꯆꯥꯅꯤꯡꯉꯥꯏ ꯊꯛꯅꯤꯡꯉꯥꯏ ꯌꯥꯔꯤꯃꯈꯩ ꯒꯥꯖꯥ ꯃꯅꯨꯡꯗ ꯆꯪꯁꯤꯜꯂꯛꯄ, 1 ꯅꯝꯕꯔꯗ꯫ 2 ꯅꯝꯕꯔꯗ ꯒꯥꯖꯥꯁꯤ ꯀꯅꯥꯒꯤꯅꯣ? ꯒꯥꯖꯥꯁꯤ ꯐꯤꯂꯤꯁꯇꯤꯅꯤ ꯃꯩꯒꯤꯅꯤ꯫ ꯑꯗꯨ ꯑꯩꯒꯤ ꯗꯦꯁꯇꯒꯤ, ꯑꯩꯒꯤ ꯀꯩꯅꯣꯝꯗꯒꯤ ꯂꯥꯟꯃꯤ ꯊꯣꯛꯈꯣ ꯍꯥꯏꯕꯁꯤ ꯂꯥꯜꯕ ꯄꯣꯠꯂꯣ? ꯍꯃꯥꯁꯅ ꯍꯥꯏꯔꯤꯁꯦ, ꯂꯥꯟ ꯂꯦꯞꯄ ꯇꯥꯔꯗꯤ 60 ꯗꯦꯖ ꯑꯣꯏꯒꯦꯔꯥ, 1 ꯗꯦꯖ ꯑꯣꯏꯒꯦꯔꯥ, ꯅꯣꯡꯃꯒꯤ ꯑꯣꯏꯒꯦꯔꯥ, ꯅꯤꯅꯤꯒꯤ ꯑꯣꯏꯒꯦꯔꯥ, ꯂꯥꯟ ꯂꯦꯞꯄ ꯇꯥꯔꯗꯤ ꯊꯣꯛꯈꯣ ꯁꯤꯅꯦꯕ꯫ IDFꯀꯤ ꯂꯥꯟꯃꯤ ꯊꯣꯛꯈꯣ ꯁꯤꯅꯦꯕ꯫ ꯑꯁꯤꯗ ꯃꯈꯣꯏꯅ ꯃꯣꯔ ꯀꯣꯔꯤꯗꯣꯔ, ꯑꯗꯨꯗꯩꯗꯤ ꯀꯔꯤ ꯀꯔꯤ ꯀꯣꯔꯤꯗꯣꯔꯅꯣ ꯒꯥꯖꯥ ꯐꯩꯅ ꯌꯨꯡꯅ ꯌꯥꯠꯈꯔꯦ꯫ ꯑꯗꯨꯃ ꯂꯩꯔꯦ, 2 ꯅꯝꯕꯔꯗ꯫ ꯑꯗꯨꯗꯩ 3 ꯅꯝꯕꯔꯗꯅꯕꯨ ꯍꯥꯏꯔꯤꯁꯤꯅꯕꯨ 60 ꯗꯦꯖꯁꯤꯒꯤ ꯃꯇꯨꯡꯗ ꯄꯥꯔꯃꯅꯦꯟ ꯁꯤꯁꯐꯥꯌꯔꯒꯤ ꯋꯥꯔꯤ ꯁꯥꯟꯅꯕ꯫ ꯑꯁꯤꯒꯤ ꯋꯥꯐꯝ ꯑꯍꯨꯝꯁꯤꯗꯛꯇ ꯑꯃꯦꯔꯤꯀꯥ ꯑꯃꯁꯨꯡ ꯏꯖꯔꯥꯌꯦꯜꯅ ꯀꯇꯔꯗ ꯂꯩꯔꯤꯕ ꯃꯈꯣꯏꯒꯤ ꯋꯤꯠꯀꯣꯐ ꯑꯣꯏꯒꯦꯔꯥ, ꯍꯧꯖꯤꯛꯀꯤ ꯁꯤꯁꯐꯥꯌꯔꯒꯤ ꯋꯥꯔꯤ ꯁꯥꯟꯅꯕ ꯃꯤ ꯃꯈꯩꯗꯨ ꯍꯦꯛꯇ ꯀꯧꯊꯔꯤꯕꯅꯤ, "ꯁꯤꯁꯐꯥꯌꯔ ꯍꯃꯥꯁꯅ ꯌꯥꯗ꯭ꯔꯦ, ꯂꯥꯛꯂꯣ" ꯍꯥꯏꯅ꯫ ꯑꯁꯤ ꯑꯍꯨꯝꯁꯦ ꯍꯥꯏꯕꯁꯦ ꯍꯥꯏꯐꯝ ꯊꯣꯛꯄ꯭ꯔꯥ ꯊꯣꯛꯇ꯭ꯔꯥꯕ? ꯑꯩꯒꯤ ꯃꯐꯝꯗꯒꯤ ꯅꯣꯏ ꯊꯣꯛꯈ꯭ꯔꯣ, ꯌꯥꯔꯤꯃꯈꯩ ꯒꯥꯖꯥꯒꯤ ꯕꯣꯔꯗꯔ ꯍꯥꯡꯗꯣꯛꯂꯒ ꯆꯥꯅꯤꯡꯉꯥꯏ ꯊꯛꯅꯤꯡꯉꯥꯏꯁꯤ ꯆꯪꯖꯜ ꯄꯨꯖꯜꯕꯤꯍꯜꯂꯛꯂꯣ, ꯑꯗꯨꯒ ꯄꯥꯔꯃꯤꯅꯦꯟ 60 ꯗꯦꯖꯁꯤꯒꯤ ꯃꯅꯨꯡꯗ ꯃꯤ ꯄꯣꯡꯁꯤ ꯊꯥꯗꯣꯛ ꯊꯥꯖꯤꯟ ꯇꯧꯔꯤꯉꯩꯁꯤꯗ ꯋꯥꯔꯤ ꯃꯈꯥ ꯆꯠꯊꯕ, ꯁꯤꯁꯐꯥꯌꯔ, ꯄꯥꯔꯃꯤꯅꯦꯟ ꯁꯤꯁꯐꯥꯌꯔꯒꯤꯗꯃꯛꯇ꯫ ꯑꯗꯨ ꯍꯥꯏꯕꯁꯤꯗꯕꯨ ꯑꯃꯦꯔꯤꯀꯥꯒꯤ ꯑꯣꯡꯀꯣ ꯇꯣꯉꯥꯜꯂꯤ, ꯑꯃꯦꯔꯤꯀꯥꯒꯤ ꯀꯣꯛꯁꯦ ꯇꯣꯉꯥꯜꯂꯤ꯫ ꯃꯈꯣꯏ ꯂꯣꯏꯅꯃꯛꯀꯤ ꯂꯩꯔꯤꯕ ꯁ꯭ꯋꯥꯏꯁꯤꯗ ꯂꯩꯔꯤꯕ ꯏꯁꯂꯥꯃꯤꯛ ꯀꯟꯇ꯭ꯔꯤ ꯃꯈꯩꯁꯤꯒꯤꯁꯨ ꯀꯣꯛꯁꯦ ꯂꯣꯏꯅ ꯇꯣꯉꯥꯜ ꯇꯣꯉꯥꯜꯂꯤ꯫ ꯈꯪꯉꯤꯕ꯭ꯔꯥ? ꯂꯣꯏꯅꯃꯛ ꯀꯅꯥꯝꯇꯅ ꯒꯥꯖꯥꯕꯨ ꯁꯄꯣꯔꯠ ꯇꯧꯕ ꯅꯠꯇꯦ꯫ ꯑꯩꯈꯣꯏꯅ ꯂꯩꯔꯤꯁꯤꯁꯨꯅꯤꯉꯥꯏ, ꯁꯦꯡꯅ ꯍꯥꯏꯕꯗ ꯁꯄꯣꯔꯠ ꯇꯧꯕ ꯅꯠꯇꯦ꯫ ꯑꯉꯥꯡ ꯅꯨꯕꯤ ꯁꯤꯔꯤꯕ ꯃꯤꯒꯤ ꯚꯤꯗꯤꯑꯣ ꯐꯣꯇꯣ ꯂꯥꯏ ꯃꯌꯥꯏ ꯎꯔꯒ ꯃꯤꯠꯇ ꯎꯏ, ꯆꯥꯛ ꯆꯥꯕ ꯀꯥꯟꯗ ꯁꯔꯨ ꯈꯛꯇꯅꯤ ꯂꯣꯏꯔꯦ꯫ ꯁꯦꯝ ꯇꯨ ꯁꯦꯝ ꯑꯩꯈꯣꯏꯒꯤ ꯐꯤꯂꯝꯗ ꯈꯔ ꯎꯗ꯭ꯔꯥꯅꯦ, ꯑꯗꯨꯒꯨꯝꯕꯒꯤ ꯃꯑꯣꯡꯗꯅꯤ ꯃꯤ ꯃꯈꯩꯒꯤ ꯍꯥꯂꯠ ꯍꯥꯏ꯫ ꯑꯁꯤꯗ ꯐꯥꯎ ꯃꯈꯣꯏꯒꯤ ꯃꯁꯥꯁꯤꯗ ꯃꯤꯅꯨꯡꯁꯤ ꯌꯥꯎꯈꯤꯗ꯭ꯔꯤꯕꯅꯤ꯫ ꯑꯗꯣ ꯍꯧꯖꯤꯛꯇꯤ ꯌꯥꯝꯅ ꯀꯟꯅ ꯌꯨꯔꯣꯞ ꯂꯣꯝꯗꯒꯤ ꯃꯥꯗ꯭ꯔꯦ, ꯍꯧꯖꯤꯛꯀꯤ GHFꯇ ꯑꯃꯦꯔꯤꯀꯥꯒꯤ ꯔꯤꯇꯥꯌꯔ ꯑꯣꯏꯕ ꯐꯣꯔꯁ ꯑꯗꯨꯅ ꯐꯥꯎꯕ ꯍꯥꯏꯔꯝꯅꯤ, ꯁ꯭ꯇꯦꯠꯃꯦꯟ ꯄꯤꯔꯝꯅꯤ꯫ ꯂꯥꯟ ꯍꯥꯏꯔꯤꯁꯦ ꯍꯧꯖꯤꯛꯇ ꯃꯈꯣꯏ ꯎꯔꯦ ꯍꯥꯏꯅ, ꯋꯥꯔ ꯍꯥꯏꯔꯤꯁꯦ ꯍꯧꯖꯤꯛꯇ ꯎꯔꯦ ꯍꯥꯏꯅ, ꯒꯥꯖꯥ ꯃꯅꯨꯡꯗ ꯇꯧꯔꯤꯕ ꯐꯤꯕꯝꯁꯤ ꯍꯧꯖꯤꯛꯇ ꯃꯈꯣꯏ ꯎꯔꯤꯁꯤꯅꯤ꯫ ꯁꯤꯗꯤ ꯄꯨꯔꯥ ꯑꯩꯈꯣꯏꯒꯤ ꯏꯟꯁꯥꯅꯤꯌꯠꯄꯨ ꯄꯨꯔꯥ ꯍꯥꯠꯇꯣꯛꯂꯝꯕ ꯍꯥꯏꯕꯗꯨ ꯇꯥꯔꯦ꯫ ꯏꯟꯁꯥꯅꯤꯌꯠꯁꯤꯕꯨ ꯄꯨꯔꯥ ꯂꯣꯏꯊꯣꯛꯂꯝꯕꯒꯤ ꯐꯤꯕꯝꯗꯅꯤ ꯁꯤꯅꯤ ꯍꯥꯏꯔꯤꯁꯦ, ꯇꯧꯔꯤꯕ ꯐꯤꯕꯝ ꯃꯈꯩꯁꯦ꯫ ꯊꯥ 3 ꯁꯨꯕ ꯆꯍꯤ ꯐꯥꯕ ꯑꯉꯥꯡ ꯃꯈꯩꯗꯨ ꯁꯔꯨꯇꯅꯤ ꯉꯥꯏꯔꯦ, ꯍꯛꯆꯥꯡꯗꯨꯗ ꯃꯆꯥ ꯍꯥꯏꯕ ꯃꯆꯥꯁꯨ ꯌꯥꯎꯗ꯭ꯔꯦ꯫ ꯑꯗꯨꯒꯁꯨ ꯍꯧꯖꯤꯛꯁꯨ, ꯑꯗꯨꯒꯁꯨ ꯑꯃꯨꯛꯀ ꯏꯖꯔꯥꯌꯦꯜꯅ ꯍꯥꯏꯔꯤꯅꯦ, IDFꯀꯤ ꯇꯔꯞꯇ ꯁ꯭ꯇꯦꯠꯃꯦꯟ ꯄꯤꯔꯤ, ꯒꯥꯖꯥꯗꯤ ꯌꯥꯝ ꯁꯥꯊꯤꯅ ꯆꯥꯗꯅ ꯊꯛꯇꯅ ꯌꯥꯝ ꯁꯥꯊꯤꯅ ꯅꯨꯡꯉꯥꯏꯅ ꯂꯩꯔꯦ ꯍꯥꯏꯅ꯫ ꯑꯗꯨꯅ ꯐꯣꯇꯣ ꯃꯈꯩꯁꯦ ꯀꯔꯣꯝꯗꯩ ꯊꯣꯛꯂꯛꯏꯕꯅꯣ, ꯚꯤꯗꯤꯑꯣ ꯃꯈꯩꯁꯦ ꯀꯔꯣꯝꯗꯩ ꯊꯣꯛꯂꯛꯏꯕꯅꯣꯕ? ꯃꯥꯅꯦ, ꯑꯗꯨꯒꯨꯝꯕꯩ ꯃꯑꯣꯡꯗꯅꯦ꯫ ꯑꯗꯨꯇ ꯅꯠꯇꯦꯗ, ꯁꯤꯗ ꯏꯇꯥꯎ, ꯁꯤꯗ ꯄꯣꯏꯟꯠ ꯈꯔ ꯑꯃꯒ ꯂꯩꯈ꯭ꯔꯦ꯫ ꯍꯧꯖꯤꯛꯀꯤ ꯒꯥꯖꯥ ꯍꯥꯏꯔꯤꯕ ꯃꯐꯝꯁꯦ, ꯒꯥꯖꯥ ꯍꯥꯏꯔꯤꯕ ꯁꯃꯟꯗꯔ ꯃꯌꯥꯗ ꯂꯩꯔꯤꯕ ꯃꯆꯦꯠꯁꯦ ꯌꯥꯝꯅ ꯁꯥꯊꯤꯅ ꯑꯦꯛꯁꯄꯦꯟꯁꯤꯞ ꯑꯣꯏꯈ꯭ꯔꯕ, ꯌꯥꯝ ꯁꯥꯊꯤꯅ ꯇꯥꯡꯈ꯭ꯔꯕ ꯂꯝꯅꯤ꯫ ꯌꯥꯝ ꯁꯥꯊꯤꯅ ꯇꯥꯡꯈ꯭ꯔꯕ ꯂꯝꯅꯥꯕ꯫ ꯁꯃꯟꯗꯔ ꯃꯌꯥ, ꯃꯥꯗ꯭ꯔꯦ ꯕꯤꯆꯀ ꯑꯣꯏꯔꯦꯗꯣ꯫ ꯌꯥꯝ ꯁꯥꯊꯤꯅ ꯑꯁꯤꯗ ꯗꯦꯕꯂꯞ ꯇꯧꯔꯒ ꯕꯤꯜꯗꯤꯡ, ꯍꯣꯇꯦꯜ ꯑꯃ ꯑꯃ ꯍꯥꯡꯂꯛꯄ ꯀꯥꯟꯗ ꯄꯩꯁꯥꯒꯤ ꯏꯁꯤꯡ ꯑꯣꯏꯅ ꯆꯦꯜꯒꯗꯧꯔꯤꯕꯅꯤ, ꯁꯃꯟꯗꯔ ꯑꯣꯏꯅ ꯆꯦꯜꯂꯛꯀꯗꯧꯔꯤꯕꯅꯤ ꯄꯩꯁꯥꯒꯤ꯫ ꯑꯁꯤꯒꯤꯁꯤꯗ ꯂꯣꯏꯅꯃꯛꯁꯨ ꯍꯧꯖꯤꯛ ꯋꯥꯔꯤꯅ ꯍꯥꯏꯔꯤꯕ ꯑꯃꯦꯔꯤꯀꯥ ꯑꯃꯁꯨꯡ ꯏꯖꯔꯥꯌꯦꯜꯅ ꯑꯁꯤꯒꯤ ꯑꯩ ꯁꯨꯝꯕ ꯍꯧꯖꯤꯛ ꯒꯖꯥꯒꯤ ꯃꯤꯑꯣꯏ ꯃꯈꯩꯁꯤ ꯅꯥꯀꯜ ꯑꯃꯗ ꯊꯩꯗꯣꯛꯈꯤꯗꯅ ꯑꯁꯤ ꯃꯐꯝ ꯍꯥꯏ ꯂꯧꯖꯕ ꯉꯝꯍꯧꯔꯗꯤ ꯍꯌꯦꯡ ꯂꯩꯔꯤꯕ ꯏꯁꯂꯥꯃꯤꯛ ꯀꯟꯇ꯭ꯔꯤ, ꯑꯩꯈꯣꯏ ꯁꯤꯗ ꯂꯩꯔꯤꯕ ꯒꯜꯐ ꯃꯤꯗꯜ ꯏꯁꯇ ꯂꯩꯔꯤꯕ ꯀꯟꯇ꯭ꯔꯤ ꯃꯈꯩꯁꯨ ꯏꯟꯚꯦꯁ ꯇꯧꯗꯧꯔꯤꯕꯅꯦꯕ ꯍꯧꯖꯤꯛꯀꯤ ꯃꯐꯝꯁꯤꯗ꯫ ꯑꯗꯨ ꯍꯥꯏꯅ ꯑꯩꯗꯤ ꯂꯧꯅꯕ꯫ ꯑꯇꯩꯅ, ꯃꯤ ꯑꯇꯩꯅ ꯀꯔꯤ ꯂꯧꯅꯤ ꯑꯗꯨꯗꯤ ꯈꯪꯗꯦꯀꯣ꯫ ꯑꯩꯒꯤ ꯑꯣꯡꯀꯣꯗ ꯑꯗꯨ ꯍꯥꯏꯅ ꯂꯧꯏ꯫ ꯑꯗꯨꯗ ꯏꯟꯚꯦꯁ ꯇꯧꯔꯒ ꯄꯩꯁꯥ ꯇꯥꯜꯕ, ꯄꯩꯁꯥꯗ ꯂꯣꯏ ꯆꯠꯈ꯭ꯔꯦ꯫ ꯃꯈꯣꯏꯒꯤ ꯏꯁꯣꯔꯁꯤ ꯀꯅꯥꯕꯨ ꯑꯣꯏꯔꯤꯕꯅꯣ ꯀꯔꯤꯝꯇ ꯈꯪꯗ꯭ꯔꯦ꯫ ꯃꯈꯣꯏꯒꯤ ꯏꯁꯣꯔꯁꯦ ꯀꯔꯤꯝꯇ ꯑꯩ ꯈꯪꯗ꯭ꯔꯦ꯫ ꯃꯈꯣꯏꯁꯤꯒꯤ ꯃꯔꯝꯗ ꯉꯥꯡꯁꯨ ꯉꯥꯡꯖꯅꯤꯡꯗ꯭ꯔꯦ꯫ ꯑꯩ ꯁꯦꯡꯅ ꯍꯥꯏꯕꯗ ꯃꯈꯣꯏꯁꯤ ꯄꯨꯔꯥ, ꯃꯈꯣꯏꯁꯤꯒꯤ ꯀꯔꯤꯝꯇ ꯂꯩꯇꯕ ꯖꯥꯠꯇꯨꯅꯤꯗ꯫ ꯃꯈꯣꯏꯁꯤ ꯃꯤ ꯖꯥꯠ ꯑꯃꯅꯤ, ꯁꯦꯡꯅ ꯍꯥꯏꯕꯗ꯫ ꯃꯈꯣꯏꯁꯤ ꯃꯤꯁꯨ ꯅꯠꯇ꯭ꯔꯦꯗ, ꯃꯤꯒꯤ ꯂꯥꯏꯟꯗ ꯂꯩꯇ꯭ꯔꯦ꯫ ꯃꯈꯣꯏꯅ ꯇꯧꯔꯤꯕ ꯍꯧꯖꯤꯛꯀꯤ ꯊꯧꯗꯣꯛ ꯃꯈꯩꯁꯤꯒꯗꯤ ꯃꯈꯣꯏꯁꯤ ꯃꯤꯒꯤ ꯂꯥꯏꯟꯗ ꯂꯩꯇ꯭ꯔꯦ꯫ ꯑꯉꯥꯡ ꯑꯄꯤꯛ ꯑꯄꯤꯛꯄ, ꯍꯥꯏꯔꯤꯕ ꯍꯧꯖꯤꯛꯁꯨ ꯃꯈꯣꯏꯒꯤ IDFꯀꯤ ꯂꯥꯟꯃꯤ ꯃꯈꯩꯅ, ꯐꯤꯂꯤꯁꯇꯤꯅꯤ ꯍꯥꯏꯔꯤꯁꯦ ꯀꯅꯥꯅꯣ ꯍꯥꯏꯅ, ꯐꯤꯂꯤꯁꯇꯤꯅꯤꯁꯦ ꯃꯈꯣꯏ ꯈꯪꯗꯦ ꯍꯥꯏꯅ ꯂꯣꯏꯅ ꯍꯥꯠꯇꯣꯛꯀꯅꯤꯃꯤꯅ ꯍꯥꯏꯅ ꯍꯥꯏꯔꯤꯕ꯫ ꯑꯗꯨ ꯃꯈꯣꯏꯒꯤ ꯃꯀꯣꯛꯁꯤꯗ ꯕ꯭ꯔꯦꯟ ꯍꯥꯏ ꯋꯥꯁ ꯇꯧꯈ꯭ꯔꯦ꯫ ꯁꯨꯛꯇ ꯄꯣꯛꯊꯣꯔꯛꯄꯗꯒꯤ ꯃꯈꯣꯏꯒꯤ ꯕ꯭ꯔꯦꯟ ꯍꯥꯏ ꯋꯥꯁ ꯇꯧꯈ꯭ꯔꯦ꯫ ꯋꯥꯁ ꯇꯧꯗꯅ ꯃꯈꯣꯏꯒꯤ IDFꯀꯤ ꯂꯥꯟꯃꯤ ꯃꯈꯩꯁꯦ, ꯑꯗꯨꯅꯅꯤ ꯑꯉꯥꯡ ꯑꯄꯤꯛ ꯑꯄꯤꯛꯄꯁꯨ ꯃꯈꯣꯏꯅ ꯍꯥꯠꯄꯗ, ꯃꯈꯣꯏ ꯃꯊꯛꯇ ꯅꯣꯡꯃꯩ ꯀꯥꯞꯄꯗ ꯃꯈꯣꯏꯅ ꯃꯅꯤꯡ ꯍꯟꯗ꯭ꯔꯤꯕ, ꯃꯈꯣꯏꯁꯤꯗ ꯃꯤꯅꯨꯡꯁꯤ ꯍꯥꯏꯕꯒꯤ ꯀꯩꯅꯣꯝꯁꯦ ꯁꯨꯛꯌꯥꯎ ꯌꯥꯎꯗ꯭ꯔꯦ꯫ ꯁꯨꯛꯌꯥꯎ ꯍꯦꯛ ꯌꯥꯎꯗ꯭ꯔꯦ꯫ ꯑꯗꯣ ꯒꯥꯖꯥ ꯃꯅꯨꯡꯗ ꯇꯧꯅꯗꯕ ꯅꯠꯇꯦ꯫ IDFꯀꯤ ꯂꯥꯟꯃꯤꯒꯁꯨ ꯌꯥꯝ ꯁꯥꯊꯤꯅ ꯇꯛꯀꯔ ꯄꯤꯔꯤ꯫ ꯑꯜ ꯀꯥꯁꯤꯝ ꯕ꯭ꯔꯤꯒꯦꯗ ꯑꯣꯏꯒꯦꯔꯥ, ꯂꯩꯔꯤꯕ ꯕ꯭ꯔꯤꯒꯦꯗ ꯃꯈꯩꯅꯁꯨ ꯉꯔꯥꯡ ꯅꯍꯥꯟꯁꯨ ꯔꯥꯐꯥꯗ ꯃꯐꯝ ꯑꯅꯤꯗꯅꯤ ꯑꯣꯟꯊꯣꯛꯅ ꯆꯥꯎꯅ, ꯑꯣꯟꯊꯣꯛꯅ ꯆꯥꯎꯅ ꯇꯧꯈ꯭ꯔꯕꯅꯤ꯫ ꯑꯗꯨ ꯃꯈꯣꯏꯒꯤ ꯄꯥꯎꯗꯨ ꯊꯣꯛꯂꯛꯇꯕ, ꯊꯣꯛꯂꯛꯏꯁꯤ ꯕꯁ ꯑꯜ ꯖꯖꯤꯔꯥ ꯍꯥꯏꯅ ꯂꯩꯔꯦ꯫ ꯑꯁꯤꯅ ꯑꯗꯨꯝ 24 ꯘꯟꯇꯥ꯫ ꯐ꯭ꯔꯥꯟꯁꯀꯤꯗꯤ ꯔꯤꯄꯣꯔꯇꯔ ꯈꯔ ꯔꯤꯄꯣꯔꯠ ꯐꯥꯎ ꯇꯧꯔꯔꯣꯏ ꯍꯥꯏꯔꯝꯅꯤꯅꯦ, ꯆꯥꯅꯤꯡꯉꯥꯏ ꯂꯩꯇ꯭ꯔꯦ ꯍꯥꯏꯅ꯫ ꯊꯨꯝꯒꯤ ꯏꯁꯤꯡ ꯊꯛꯂꯦꯒ ꯂꯦꯜꯂꯤꯕꯅꯤꯅꯦ꯫ ꯊꯨꯝꯒꯤ ꯏꯁꯤꯡ ꯊꯛꯂꯦꯒꯅꯦ ꯂꯦꯜꯂꯒ ꯔꯤꯄꯣꯔꯠ ꯇꯧꯔꯤꯕꯅꯤ ꯐ꯭ꯔꯥꯟꯁꯀꯤ ꯔꯤꯄꯣꯔꯇꯔ ꯈꯔ꯫ ꯃꯥꯗ꯭ꯔꯩꯗꯤ ꯍꯧꯖꯤꯛ ꯒꯥꯖꯥ ꯃꯅꯨꯡꯗ ꯁꯤꯔꯤꯕ ꯃꯤꯑꯣꯏ ꯃꯈꯩꯁꯦ ꯑꯌꯥꯝꯕꯗ ꯃꯈꯣꯏꯅ ꯇꯧꯔꯤꯁꯦ ꯑꯩꯈꯣꯏꯒꯤ ꯃꯤꯗꯤꯌꯥꯒꯤ ꯃꯤ ꯃꯈꯩꯁꯤꯅꯕ ꯇꯥꯔꯒꯦꯠ ꯇꯧꯔꯤꯁꯦ IDFꯅ꯫ ꯀꯔꯤꯒꯤ ꯍꯥꯏꯗꯤ ꯇꯨꯡꯗ ꯑꯃꯨꯛ ꯅꯠꯇ꯭ꯔꯒ ꯑꯃꯨꯛꯇꯤ ꯁꯣꯏꯗꯃꯛꯀꯤ ꯂꯥꯟꯁꯤ ꯂꯦꯞꯀꯗꯧꯔꯤꯕꯅꯤ꯫ ꯆꯍꯤ 5 ꯃꯇꯨꯡꯗ ꯑꯣꯏꯔꯁꯨ, ꯆꯍꯤ 20 ꯃꯇꯨꯡꯗ ꯑꯣꯏꯔꯁꯨ꯫ ꯑꯁꯤꯗ ꯔꯤꯄꯣꯔꯠ ꯃꯌꯥꯝ ꯊꯣꯛꯂꯛꯀꯗꯧꯔꯤꯁꯦ, ꯐꯤꯂꯝ ꯃꯌꯥꯝ, ꯗꯣꯀꯨꯃꯦꯟꯇꯔꯤ ꯐꯤꯂꯝ ꯃꯌꯥꯝ ꯁꯦꯝꯂꯛꯈꯤꯅꯕ, ꯑꯜ ꯖꯖꯤꯔꯥ ꯑꯣꯏꯒꯦꯔꯥ, ꯑꯇꯩ ꯑꯇꯩ ꯑꯣꯏꯒꯦꯔꯥ, ꯂꯣꯏꯃꯛꯇ ꯂꯩꯅꯔꯤꯕꯅꯤ ꯑꯗꯨꯒꯨꯝꯕ ꯚꯤꯗꯤꯑꯣ ꯃꯈꯩꯗꯣ꯫ ꯍꯧꯖꯤꯛ ꯂꯣꯏꯃꯛꯇ ꯂꯩꯔꯤꯕꯅꯤ, ꯀꯥꯞꯅ ꯊꯤꯟꯅꯈꯤꯕꯒꯤ꯫ ꯑꯗꯨꯒꯨꯝꯕꯗꯨꯅ ꯍꯌꯦꯡ ꯇꯨꯡꯗ, ꯍꯧꯖꯤꯛꯁꯨ ꯏꯖꯔꯥꯌꯦꯜꯒꯤ ꯏꯃꯦꯖꯁꯤꯗꯤ ꯄꯨꯔꯥ ꯂꯣꯏꯔꯝꯅꯤ, ꯃꯥꯡꯗꯅ ꯂꯣꯏꯔꯝꯅꯤ ꯃꯈꯣꯏꯒꯤ ꯏꯃꯦꯖꯁꯦ꯫ ꯄꯨꯔꯥ ꯋꯥꯔꯜꯁꯤꯗ ꯃꯈꯣꯏꯕꯨ ꯃꯐꯝ ꯈꯨꯗꯤꯡꯗ ꯃꯈꯣꯏꯕꯨ ꯂꯣꯏꯅ ꯃꯇꯤꯟ ꯁꯤꯠꯂꯝꯅꯤ꯫ ꯑꯗꯨ ꯑꯣꯏꯔꯒꯁꯨ ꯃꯈꯣꯏꯁꯨ ꯍꯧꯖꯤꯛ ꯃꯈꯣꯏꯅ ꯈꯜꯂꯤꯁꯤꯅꯕꯨ ꯀꯔꯤꯅꯣ? ꯀꯔꯤꯝꯇ ꯒ꯭ꯌꯥꯟ ꯃꯦꯟ ꯇꯥꯗꯦ꯫ ꯃꯥꯗ꯭ꯔꯦ ꯋꯦꯁ ꯕꯦꯡꯗ ꯌꯥꯝꯅ ꯀꯟꯅ ꯍꯧꯖꯤꯛ ꯖꯨꯂꯨꯝ ꯇꯧꯔꯤ꯫ ꯋꯦꯁ ꯕꯦꯡꯒꯤ ꯃꯤꯑꯣꯏ ꯃꯈꯩꯗ IDFꯅ ꯌꯥꯝꯅ ꯁꯥꯊꯤꯅ ꯖꯨꯂꯨꯝ ꯇꯧꯔꯤ꯫ ꯋꯦꯁ ꯕꯦꯡꯁꯦ ꯍꯧꯖꯤꯛꯀꯤ ꯖꯤꯅꯤꯟ ꯑꯃ ꯑꯃ ꯂꯣꯏꯅꯃꯛꯇ, ꯖꯦꯔꯨꯁꯥꯂꯦꯝ ꯑꯣꯏꯒꯦꯔꯥ ꯑꯃ ꯑꯃꯗ, ꯁꯦꯇꯂꯔ ꯃꯈꯩꯅꯅꯤ ꯍꯧꯖꯤꯛ ꯅꯩꯔꯤꯁꯦ ꯋꯦꯁ ꯕꯦꯡꯁꯤꯗ꯫ ꯑꯗꯨꯒꯁꯨ ꯃꯈꯣꯏꯒꯤ ꯃꯍꯃꯨꯗ ꯑब्ꯕꯥꯁ ꯍꯥꯏꯅ ꯍꯥꯏꯔꯤꯕ ꯒꯥꯖꯥ ꯃꯅꯨꯡꯗꯒꯤ ꯍꯃꯥꯁꯁꯤ ꯈꯨꯠꯁꯨ ꯈꯨꯠꯂꯥꯏ ꯊꯝꯂꯝꯃꯒ ꯊꯣꯛꯈꯤꯅꯤꯝꯅ ꯍꯥꯏ꯫ ꯑꯗꯨ ꯑꯣꯏꯔꯒꯗꯤ ꯒꯥꯖꯥꯁꯤ ꯏꯪꯒꯅꯤ, ꯐꯤꯂꯤꯁꯇꯤꯟꯁꯤ ꯏꯪꯒꯅꯤ ꯍꯥꯏꯅ ꯑꯗꯨꯁꯨ ꯍꯥꯏꯔꯤꯌꯦ꯫ ꯍꯧꯖꯤꯛꯀꯤ ꯈꯥꯎ ꯄꯥꯏꯕ ꯍꯥꯏꯅ, ꯅꯦꯇꯟꯌꯥꯍꯨꯒꯤ ꯈꯥꯎ ꯄꯥꯏꯕ ꯍꯥꯏꯅ ꯍꯥꯏꯔꯤꯕꯅꯤ ꯑꯗꯨꯒꯨꯝꯕ ꯋꯥꯍꯩꯗꯨꯁꯨ꯫ ꯑꯗꯣ ꯍꯧꯖꯤꯛ ꯌꯥꯝ ꯁꯥꯊꯤꯅ ꯌꯨꯔꯣꯞ ꯀꯟꯇ꯭ꯔꯤ ꯃꯈꯩꯁꯤ ꯌꯥꯝꯅ ꯀꯟꯅ ꯍꯧꯖꯤꯛ ꯏꯖꯔꯥꯌꯦꯜꯒꯤ ꯃꯥꯌꯣꯛꯅꯕꯗ ꯌꯥꯝꯅ ꯆꯥꯎꯅ ꯂꯦꯞꯈꯠꯂꯛꯏ ꯃꯈꯣꯏ ꯃꯈꯩꯁꯦ꯫ ꯑꯗꯨ ꯁꯣꯏꯗꯅꯃꯛꯀꯤ ꯏꯟꯁꯥ ꯑꯜꯂꯥꯍ ꯍꯟꯗꯛ ꯊꯥ ꯑꯃ ꯑꯅꯤꯁꯤꯗ ꯍꯔꯥꯎꯕ ꯄꯥꯎ ꯑꯃꯗꯤ ꯐꯪꯒꯅꯤ ꯍꯥꯏꯅ ꯈꯜꯂꯤꯀꯣ꯫ ꯍꯌꯦꯡ ꯐ꯭ꯔꯥꯟꯁꯀꯤ ꯇꯔꯞꯇꯒꯤ ꯐꯤꯂꯤꯁꯇꯤꯟꯁꯤꯕꯨ ꯇꯁꯂꯤꯝ ꯇꯧꯕꯩꯗꯃꯛꯇ, ꯇꯁꯂꯤꯝ ꯇꯧꯈꯤꯕ ꯇꯥꯔꯒꯗꯤ ꯃꯥꯏ ꯃꯇꯨꯡꯗꯁꯨ ꯑꯇꯩ ꯀꯟꯇ꯭ꯔꯤ ꯃꯌꯥꯝ ꯑꯃꯁꯨ ꯏꯟꯅꯔꯛꯑꯅꯤ꯫ ꯏꯟꯅꯕꯒꯤ ꯃꯇꯨꯡꯗꯅꯤ ꯍꯧꯖꯤꯛꯁꯨ ꯐ꯭ꯔꯥꯟꯁꯀꯤ ꯃꯦꯀ꯭ꯔꯣꯟꯁꯤꯕꯨ ꯌꯥꯝ ꯁꯥꯊꯤꯅ ꯆꯥꯝꯂꯝꯅꯤꯀꯣ꯫ ꯌꯥꯝ ꯁꯥꯊꯤꯅ ꯆꯥꯝꯃꯝꯅꯤ ꯃꯥꯕꯨ꯫ ꯃꯀꯣꯛ ꯌꯥꯎꯗꯕ ꯃꯑꯣꯡ ꯃꯑꯣꯡꯒꯤ ꯋꯥꯁꯦ ꯆꯩꯔꯝꯅꯤ ꯃꯥꯕꯨ ꯌꯥꯝ ꯁꯥꯊꯤꯅ, ꯃꯥꯅ ꯅꯍꯥꯟ ꯁ꯭ꯇꯦꯠꯃꯦꯟ ꯑꯃ ꯄꯤꯔꯨꯕꯗꯨꯒꯤ ꯃꯇꯨꯡꯗ꯫ ꯑꯗꯨ ꯍꯛꯇꯅꯤ ꯃꯥꯅ ꯍꯥꯏꯔꯛꯏꯗꯣ, ꯍꯛꯇꯅꯤ꯫ ꯑꯗꯨꯝ ꯍꯥꯏꯕꯤꯔꯛꯎ ꯁꯤꯅꯤ꯫ ꯑꯇꯩ ꯑꯇꯩꯁꯨ ꯍꯃꯥꯁꯅꯁꯨ ꯌꯥꯝꯅ ꯇꯥꯔꯤꯐ ꯇꯧꯈ꯭ꯔꯦ ꯃꯥꯏ ꯃꯊꯛꯇ ꯃꯥꯅ ꯑꯗꯨꯒꯨꯝꯕ ꯁ꯭ꯇꯦꯠꯃꯦꯟ ꯄꯤꯔꯛꯄꯗꯨꯒꯤ ꯃꯇꯨꯡ ꯏꯟꯅ ꯌꯥꯝ ꯊꯥꯒꯠꯈ꯭ꯔꯦ ꯃꯍꯥꯛꯄꯨ꯫ ꯋꯥꯂꯩꯀꯨꯝ ꯑꯁꯂꯥꯝ, ꯕ꯭ꯔꯣ, ꯉꯁꯤ ꯃꯥꯅꯦ, ꯃꯥꯅꯦ, ꯑꯁꯦꯡꯕꯅꯤ꯫ ꯃꯦꯁꯦꯖ ꯑꯝꯇꯪ ꯄꯥꯈꯤ꯫ ꯗꯥꯎꯠ CH, ꯑꯝꯇꯪ ꯃꯦꯁꯦꯖ ꯃꯩꯁꯦ ꯄꯥꯊꯈꯤꯒꯦꯀꯣ, ꯃꯌꯥꯝ ꯋꯥꯔꯧꯕꯤꯕ ꯌꯥꯗꯦ꯫ ꯑꯩꯁꯦ ꯅꯨꯃꯤꯠ ꯆꯨꯞꯄ ꯃꯌꯥꯝꯗ ꯁꯦꯡꯅ ꯍꯥꯏꯔꯗꯤ ꯚꯤꯗꯤꯑꯣꯁꯦ ꯑꯩ ꯌꯥꯝ ꯁꯥꯊꯤꯅ, ꯊꯕꯛꯁꯦ ꯈꯖꯤꯛꯇꯪ ꯍꯟꯗꯛ ꯍꯞꯇꯥꯁꯤꯃ ꯊꯕꯛꯁꯦ ꯈꯔ ꯂꯩꯔꯦ꯫ ꯅꯍꯥꯟꯗꯩ ꯊꯕꯛ ꯈꯔ ꯂꯩꯔꯨꯗ꯭ꯔꯦ꯫ ꯍꯟꯗꯛ ꯍꯞꯇꯥꯁꯤꯃ ꯊꯕꯛ ꯈꯔ ꯊꯣꯛꯂꯛꯂꯦ꯫ ꯑꯗꯨꯅ ꯐꯣꯟ ꯂꯥꯡꯗ ꯋꯥꯔꯤ ꯋꯥꯇꯥꯏ ꯇꯧꯅꯕꯩ ꯃꯇꯝ ꯐꯥꯎ ꯂꯩꯇ꯭ꯔꯕꯅꯤ꯫ ꯌꯨꯝꯒ ꯐꯥꯎ ꯋꯥꯔꯤ ꯋꯥꯇꯥꯏ ꯐꯥꯎꯅꯗ꯭ꯔꯕꯅꯤ ꯄꯥꯎꯁꯦ꯫ ꯊꯕꯛꯁꯤꯅ ꯃꯇꯝꯁꯦ ꯂꯩꯇꯅ ꯃꯥꯗ꯭ꯔꯦ ꯑꯌꯨꯛꯅꯕꯨ ꯊꯦꯡꯅ ꯍꯧꯒꯠꯂꯦ, ꯃꯥꯗ꯭ꯔꯦꯗꯤ ꯍꯧꯒꯠꯄꯒ ꯊꯕꯛꯇꯨ ꯂꯧꯖꯟꯗꯅ ꯃꯌꯥꯝ ꯑꯃ ꯂꯩꯔꯕꯅꯤꯅ, ꯀꯣꯏꯆꯦꯟ ꯆꯦꯜꯂꯛꯑꯕ, ꯑꯗꯨꯅ ꯃꯇꯝꯁꯦ ꯌꯥꯗꯕꯅꯤ꯫ ꯌꯃꯟꯒꯤ ꯇꯔꯞꯇꯒꯤ, ꯏꯇꯥꯎ, ꯌꯃꯟꯒꯤ ꯇꯔꯞꯇꯒꯤ, ꯍꯨꯇꯤꯒꯤ ꯇꯔꯞꯇꯒꯤ ꯑꯗꯨꯝ, ꯍꯨꯇꯤꯒꯤ ꯇꯔꯞꯇꯒꯤ ꯂꯥꯎꯊꯣꯛꯏ ꯅꯍꯥꯟꯁꯨ, ꯕꯣꯔꯗꯔ ꯍꯥꯡꯗꯣꯛꯄꯤꯌꯨ, ꯒꯥꯖꯥꯒꯤꯗꯃꯛꯇ ꯃꯇꯦꯡ ꯆꯪꯕꯩꯗꯃꯛꯇ ꯌꯃꯅꯤ ꯃꯌꯥꯝ ꯑꯃ ꯂꯦꯞꯇꯨꯅ ꯂꯩꯔꯦ꯫ ꯃꯥꯗ꯭ꯔꯦꯗꯤ ꯌꯃꯟꯒꯤ ꯇꯔꯞꯇꯒꯤ ꯑꯗꯨꯝ ꯏꯖꯔꯥꯌꯦꯜ ꯇꯝꯅ ꯔꯣꯀꯦꯠ ꯀꯥꯞꯁꯤꯟꯕ, ꯃꯥꯗ꯭ꯔꯦ ꯗ꯭ꯔꯣꯟ ꯑꯦꯇꯦꯛ ꯇꯧꯕ ꯑꯗꯨꯝ ꯂꯦꯞꯇꯦ꯫ ꯍꯧꯖꯤꯛ ꯂꯣꯏꯅꯃꯛꯇ ꯍꯦꯟꯅ ꯏꯝꯄꯣꯔꯇꯦꯟ ꯑꯣꯏꯕ ꯍꯥꯏꯕꯕꯨ ꯏꯔꯥꯟ ꯃꯅꯨꯡꯁꯤꯗ ꯑꯗꯨꯝ ꯊꯧꯗꯣꯛꯁꯦ ꯑꯗꯨꯝ ꯊꯣꯛꯂꯛꯏ, ꯇꯦꯔꯣꯔꯤꯁ ꯑꯦꯇꯦꯛ ꯑꯣꯏꯒꯦꯔꯥ ꯑꯃ ꯑꯣꯏꯒꯦꯔꯥ ꯑꯗꯨꯝ ꯃꯥꯏꯀꯩ ꯃꯔꯤꯗꯅꯦ꯫ ꯑꯗꯨꯝ ꯏꯔꯥꯟꯁꯤꯕꯨ ꯑꯗꯨꯝ ꯁꯥꯟꯇꯤꯁꯦ ꯄꯤꯗ꯭ꯔꯤ ꯍꯧꯖꯤꯛ ꯐꯥꯎꯕ꯫ ꯑꯗꯨ ꯃꯈꯥ ꯇꯥꯕꯗꯨꯁꯨ ꯐꯪꯈꯤꯅꯤ, ꯃꯥꯁꯨ ꯐꯪꯈꯤꯅꯤ, ꯃꯥꯁꯨ 12 ꯗꯦꯖ ꯋꯥꯔ ꯈꯛ ꯇꯧꯔꯝꯂꯒ ꯅꯥꯀꯜ ꯑꯃ ꯁꯦꯡꯗꯣꯛꯂꯝꯗꯕꯤꯗ ꯍꯦꯛꯇ ꯁꯤꯁꯐꯥꯌꯔꯅꯦ ꯍꯥꯏꯅ ꯀꯨꯝꯈ꯭ꯔꯤꯕꯅꯤ ꯃꯥꯁꯨ꯫ ꯃꯥꯁꯨ ꯍꯧꯖꯤꯛ ꯐꯥꯎꯕ ꯒꯥꯖꯥꯒꯤ ꯃꯔꯝꯗ, ꯒꯥꯖꯥꯗ ꯁꯤꯔꯤꯕ ꯃꯤ ꯃꯍꯩꯁꯤꯒꯤ ꯃꯔꯝꯗ ꯁ꯭ꯇꯦꯠꯃꯦꯟ ꯑꯃ ꯐꯥꯎꯕ ꯍꯧꯖꯤꯛ ꯐꯥꯎꯕ ꯃꯥꯁꯨ ꯄꯤꯗ꯭ꯔꯤ꯫ ꯏꯔꯥꯟꯁꯨ ꯏꯖꯔꯥꯌꯦꯜ ꯅꯪꯅ ꯇꯧꯔꯤꯁꯤ ꯀꯩꯅꯣ, ꯍꯦꯟꯖꯜꯂꯦ ꯒꯥꯖꯥꯗ ꯍꯥꯏꯕꯁꯦ ꯍꯧꯖꯤꯛ ꯐꯥꯎ ꯍꯥꯏꯗ꯭ꯔꯤ꯫ ꯕꯁ ꯏꯖꯔꯥꯌꯦꯜꯅ ꯇꯧꯔꯤꯁꯤꯇ ꯍꯥꯏ, ꯏꯖꯔꯥꯌꯦꯜꯅ ꯍꯦꯟꯖꯜꯂꯤꯁꯤꯇ ꯍꯥꯏ꯫ ꯒꯥꯖꯥꯒꯤ ꯃꯔꯝꯗ ꯃꯥꯁꯨ ꯁ꯭ꯇꯦꯠꯃꯦꯟ ꯑꯃꯐꯥꯎ ꯄꯤꯗ꯭ꯔꯤ, ꯍꯧꯖꯤꯛꯐꯥꯎ ꯑꯃꯐꯥꯎ ꯇꯥꯗ꯭ꯔꯤ꯫ ꯑꯩ ꯐꯅ ꯁꯥꯡꯉꯦ ꯄꯥꯎꯗꯔꯤꯁꯦ, ꯒꯥꯖꯥꯗ ꯁꯤꯔꯤꯕ, ꯒꯥꯖꯥꯗ ꯇꯧꯔꯤꯕ ꯑꯁꯤꯒꯤ ꯃꯔꯝꯗ ꯉꯁꯤ ꯐꯥꯎꯕ ꯋꯥ ꯑꯃ ꯈꯨꯂꯥꯗ ꯑꯃꯐꯥꯎ ꯍꯥꯏꯗ꯭ꯔꯤ꯫ ꯕꯁ ꯐꯤꯂꯤꯁꯇꯤꯟ ꯍꯥꯏꯅ ꯄꯜꯂꯦꯒ ꯇ ꯍꯥꯏ꯫ ꯒꯥꯖꯥꯗ ꯁꯤꯔꯤꯕ ꯈꯣꯠꯂꯤꯁꯤꯒꯤ ꯃꯔꯝꯗ ꯏꯔꯥꯟꯒꯤ ꯇꯔꯞꯇ ꯍꯧꯖꯤꯛ ꯐꯥꯎꯕ ꯋꯥ ꯑꯃꯐꯥꯎ ꯍꯥꯏꯗ꯭ꯔꯤ꯫ ꯏꯌꯥꯔ ꯗ꯭ꯔꯣꯞ ꯍꯧꯕꯒꯤ ꯋꯥꯁꯦ, MD ꯑꯂꯤꯝ ꯈꯥꯟ, ꯏꯌꯥꯔ ꯗ꯭ꯔꯣꯞꯁꯦ ꯑꯔꯥꯡ IDFꯀꯤ ꯇꯔꯞꯇꯒꯤ ꯍꯥꯏꯈ꯭ꯔꯕꯅꯤ, UAE ꯑꯃꯁꯨꯡ ꯖꯣꯔꯗꯥꯟꯒꯤ ꯇꯔꯞꯇꯒꯤ ꯏꯌꯥꯔ ꯗ꯭ꯔꯣꯞ ꯇꯧꯕꯒꯤ ꯋꯥꯅꯤ ꯒꯥꯖꯥ ꯃꯅꯨꯡꯗ꯫ ꯋꯥꯂꯩꯀꯨꯝ ꯑꯁꯂꯥꯝ, ꯅꯨꯔꯨꯜ ꯑꯃꯤꯟ꯫ ꯑꯗꯣ ꯍꯧꯖꯤꯛ ꯐꯥꯎ ꯇꯧꯗ꯭ꯔꯤ, ꯉꯔꯥꯡ ꯅꯨꯡꯗꯥꯡ ꯈꯔ ꯇꯧꯕꯩ ꯋꯥꯅ, ꯑꯗꯣ ꯍꯧꯖꯤꯛ ꯐꯥꯎ ꯇꯧꯗ꯭ꯔꯤ꯫ ꯑꯗꯣ ꯍꯧꯖꯤꯛ ꯄꯥꯎ ꯑꯃ ꯊꯣꯛꯂꯛꯏꯕ ꯍꯥꯏꯕꯕꯨ, ꯃꯁꯔꯒꯤ ꯇꯔꯞꯇꯒꯤ ꯕꯣꯔꯗꯔ ꯍꯥꯡꯗꯣꯛꯂꯦꯒ ꯇ꯭ꯔꯥꯛ 150, ꯅꯍꯜꯅꯕꯨ ꯇ꯭ꯔꯥꯛ 160ꯔꯣꯝ, ꯃꯁꯤꯒꯤ ꯄꯥꯎꯁꯤ ꯂꯤꯠ ꯊꯧꯕꯅꯤ꯫ ꯃꯗꯨꯗꯩꯗꯤ ꯉꯔꯥꯡ ꯏꯔꯥꯏꯅꯕꯨ ꯇ꯭ꯔꯥꯛ 120ꯂꯣꯝ ꯑꯗꯨꯝ ꯆꯪꯈꯤꯕꯩ ꯋꯥꯅꯤꯀꯣ꯫ ꯑꯁꯤꯗꯁꯨ ꯀꯣꯡꯒꯥꯏ ꯑꯃ ꯃꯈꯣꯏꯒꯤ ꯂꯩꯔꯤꯕ IDF ꯃꯥꯗ꯭ꯔꯦ ꯁꯦꯇꯂꯔ ꯃꯈꯩꯅ ꯀꯣꯡꯒꯥꯏ ꯑꯃ ꯍꯧꯖꯤꯛꯀꯤ ꯆꯥꯅꯤꯡꯉꯥꯏ ꯊꯛꯅꯤꯡꯉꯥꯏꯁꯦ ꯃꯥꯡꯍꯜꯈꯤꯕꯒꯤ ꯄꯥꯎ ꯑꯃꯁꯨ ꯂꯥꯛꯑꯦꯕ꯫ ꯑꯗꯨ ꯆꯪꯕꯕꯨꯗꯤ ꯍꯧꯔꯦ ꯆꯥꯅꯤꯡꯉꯥꯏ, ꯑꯗꯨ ꯑꯣꯏꯔꯁꯨ ꯑꯗꯨꯒꯤ ꯈꯨꯆꯪꯗꯨꯅ ꯃꯥꯅ ꯃꯤ ꯂꯥꯈ 20 ꯂꯩꯕ ꯃꯐꯝꯗ ꯇ꯭ꯔꯥꯛ 10ꯈꯛ, ꯇ꯭ꯔꯥꯛ 100ꯈꯛ ꯊꯥꯖꯤꯜꯂꯒ ꯌꯥꯕ꯭ꯔꯣ? ꯐꯖꯅ ꯀꯝꯁꯦ ꯀꯝ ꯅꯣꯡꯃꯩ ꯗꯤꯟꯗ ꯇ꯭ꯔꯥꯛ ꯂꯤꯁꯤꯡ ꯂꯤꯁꯤꯡ ꯆꯪꯒꯅꯤꯕꯅꯤ ꯍꯧꯖꯤꯛꯀꯤ ꯐꯤꯕꯝꯁꯤꯗ ꯑꯣꯏꯔꯗꯤ꯫ ꯃꯥꯗꯨꯁꯨ ꯆꯪꯍꯜꯂꯤꯗꯣ ꯑꯌꯥꯝꯕꯗ ꯍꯤꯗꯥꯛ ꯂꯥꯡꯊꯛ ꯑꯃ ꯑꯃꯠꯇꯅꯥꯕ꯫ ꯆꯥꯅꯤꯡꯉꯥꯏ ꯑꯗꯨ ꯌꯥꯝ ꯌꯥꯎꯕ ꯅꯠꯇꯦ, ꯑꯇꯥ ꯕꯣꯔꯥ ꯈꯔ ꯑꯃꯒ ꯃꯥꯗꯨ ꯍꯤꯗꯥꯛ ꯂꯥꯡꯊꯛ ꯀꯅꯥꯕ ꯍꯧꯖꯤꯛ ꯆꯪꯉꯤꯁꯦ꯫ ꯑꯗꯨ ꯌꯥꯝ ꯀꯩꯅꯣꯝ ꯑꯣꯏꯅ ꯆꯪꯕ ꯅꯠꯇꯕ꯫ ꯑꯗꯨ ꯌꯥꯝ ꯁꯥꯡꯍꯜꯂꯦ ꯀꯥꯟꯗ ꯏꯇꯥꯎꯁꯤꯡ, ꯃꯤꯅꯤꯠ 30 ꯌꯧꯈ꯭ꯔꯦ꯫ ꯂꯥꯏꯚꯁꯤ ꯌꯥꯝꯅ ꯁꯥꯡꯍꯟꯕꯤꯒꯅꯨ ꯍꯥꯏꯅ ꯏꯇꯥꯎ ꯈꯔꯅꯁꯨ ꯍꯥꯏꯔꯛꯑꯦ, ꯑꯗꯨꯅ ꯌꯥꯝ ꯁꯥꯡꯍꯜꯂꯔꯣꯏꯒꯦ꯫ ꯃꯥꯗꯣ ꯑꯩꯁꯨ ꯁꯝ ꯀꯛꯎꯅꯤꯃꯤ, ꯁꯝꯁꯦ ꯀꯛꯍꯜꯂꯨꯔꯒꯦ꯫ ꯑꯁꯤ ꯍꯥꯏꯔꯒ ꯉꯁꯤꯒꯤꯗꯤ ꯁ꯭ꯋꯥꯏꯁꯤꯗ ꯑꯗꯨꯝ ꯂꯣꯏꯖꯔꯒꯦ, ꯍꯥ? ꯃꯌꯥꯝ ꯋꯥꯔꯧꯕꯤꯕ ꯌꯥꯗꯦ꯫ ꯁꯂꯥꯝ ꯑꯂꯩꯀꯨꯝ꯫